ꯂꯣꯛꯇꯥꯛꯇꯅꯤ꯫ ꯂꯣꯛꯇꯥꯛ ꯏꯃꯥꯏꯗ ꯂꯩꯁꯅꯥꯅ ꯍꯩꯔꯥꯡ ꯂꯩꯔꯥꯡ ꯌꯥꯎꯅ ꯆꯦꯡ ꯈꯨꯌꯥ ꯑꯃꯁꯨ ꯊꯥꯗꯗꯨꯅ ꯊꯃꯣꯏꯗ ꯁꯣꯟꯖꯔꯤ꯫ ꯁꯖꯤꯛ ꯃꯇꯨꯡ ꯏꯟꯈ꯭ꯔꯕ, ꯊꯕꯥ ꯃꯃꯩ ꯋꯥꯏꯈ꯭ꯔꯕ ꯑꯊꯧꯕꯋꯣ, ꯁꯅꯥ ꯂꯩꯕꯥꯛ ꯉꯥꯛꯂꯝꯕ ꯂꯥꯟꯖꯤꯟ ꯄꯨꯔꯦꯜꯂꯣ, ꯅꯤꯡꯉꯣꯜ ꯁꯛꯇꯝ ꯌꯦꯛꯂꯝꯕ ꯈꯨꯠꯍꯩꯕꯋꯣ, ꯄꯥꯝꯃꯨ ꯌꯥꯊꯪ ꯉꯥꯛꯇꯨꯅ ꯂꯥꯡꯕꯟ ꯊꯥꯅ ꯂꯥꯛꯄꯗ ꯅꯪꯒꯤ ꯊꯋꯥꯏꯅ ꯄꯤꯅꯕ ꯍꯩꯀꯠ ꯂꯩꯀꯠ ꯇꯝꯂꯕꯅꯤ꯫ ꯈꯨꯠꯊꯦꯡꯅꯅ ꯂꯧꯕꯤꯌꯨꯀꯣ꯫ ꯀꯞꯄ ꯀꯥꯎꯈ꯭ꯔꯕꯤ ꯂꯩꯁꯅꯥꯒꯤ ꯃꯤꯠꯂꯨꯅꯤ, ꯀꯟꯁꯤꯟꯈ꯭ꯔꯕ ꯂꯩꯁꯅꯥꯒꯤ ꯊꯃꯣꯏꯅꯤ꯫ ꯃꯤꯀꯨꯞꯁꯤꯗꯗꯤ ꯄꯤꯔꯥꯡ ꯃꯔꯤꯛ ꯑꯃ ꯏꯃꯥꯏ ꯊꯛꯇ ꯇꯥꯈ꯭ꯔꯦ꯫ ꯄꯤꯔꯥꯡꯗꯨꯒꯤꯗꯃꯛ ꯅꯤꯟꯗꯥ ꯇꯧꯔꯨꯗꯦ꯫ ꯇꯞꯅ ꯍꯧꯒꯠꯇꯨꯅ ꯂꯣꯛꯇꯥꯛ ꯈꯣꯡꯕꯥꯜꯗ ꯂꯦꯞꯂꯤꯕ ꯏꯆꯟꯒꯤ ꯅꯥꯛꯇ ꯍꯜꯂꯛꯂꯦ꯫ ꯂꯣꯛꯇꯥꯛ ꯂꯥꯏꯔꯦꯝꯕꯤ ꯏꯃꯥꯒꯤ ꯐꯖꯕꯕꯨ ꯊꯃꯣꯏ ꯄꯦꯟꯅ ꯌꯦꯡꯖꯔꯛꯏ꯫ ꯄꯨꯛꯅꯤꯡ ꯍꯛꯆꯥꯡ ꯑꯅꯤꯃꯛ ꯏꯪꯊꯍꯟꯕ ꯉꯝꯕ ꯑꯩꯈꯣꯏ ꯈ꯭ꯋꯥꯏꯕꯨ ꯌꯣꯛꯂꯤꯕꯤ ꯃꯤꯅꯨꯡꯁꯤ ꯆꯥꯎꯕꯤ ꯏꯃꯥꯅꯤ꯫ ꯃꯍꯧꯁꯥ ꯂꯥꯏꯔꯦꯝꯕꯤꯒꯤ ꯈꯨꯗꯣꯜꯅꯤ, ꯃꯅꯤꯄꯨꯔ ꯏꯃꯥꯒꯤ ꯃꯃꯣꯝꯅꯤ꯫ ꯇꯥꯡꯅ ꯇꯣꯝꯊꯤꯟ ꯉꯥꯟꯕꯤꯅꯤ ꯑꯩꯈꯣꯏꯒꯤ ꯂꯣꯛꯇꯥꯛ ꯄꯥꯠ꯫ ꯅꯦꯁꯤ, ꯃꯐꯝꯁꯤꯗ ꯂꯥꯛꯂꯤꯕꯁꯤꯕꯨ? ꯏꯆꯟꯅ ꯀꯤꯅ ꯀꯤꯅ ꯍꯪꯖꯔꯛꯄꯅꯤ꯫ ꯂꯩꯁꯅꯥꯁꯨ ꯉꯁꯤꯗꯤ ꯑꯔꯣꯠꯄ ꯊꯝꯂꯔꯣꯏ ꯅꯤꯡꯂꯕ꯭ꯔꯥ? ꯄꯨꯛꯅꯤꯡꯗ ꯂꯩꯕ ꯑꯔꯣꯟꯕ ꯋꯥꯐꯝ ꯈꯔꯗꯣ ꯏꯆꯟꯗ ꯍꯥꯏꯗꯣꯔꯛꯂꯦ꯫ ꯅꯪꯅ ꯅꯣꯡꯃ ꯊꯋꯥꯏ ꯇꯥꯅ ꯌꯦꯡꯈꯤꯕ ꯂꯥꯏꯌꯦꯛꯁꯤꯡꯗꯨꯕꯨ ꯌꯦꯛꯂꯝꯕ ꯈꯨꯠꯍꯩꯕꯗꯣ, ꯃꯥꯒꯤ ꯃꯐꯝꯗ ꯍꯩꯀꯠ ꯂꯩꯀꯠ ꯇꯝꯖꯕꯅꯤ꯫ ꯑꯩꯒꯤ ꯁꯛꯇꯝ ꯌꯦꯛꯂꯝꯕ ꯈꯨꯠꯍꯩꯕꯗꯣ ꯑꯩꯒꯤꯗꯤ ꯊꯋꯥꯏꯅꯤ꯫ ꯆꯍꯤ ꯈꯨꯗꯤꯡ ꯂꯥꯡꯕꯜ ꯊꯥꯅ ꯂꯥꯛꯄꯗ ꯂꯣꯛꯇꯥꯛ ꯂꯥꯏꯔꯦꯝꯕꯤ ꯏꯃꯥꯒꯤ ꯃꯐꯝꯗ ꯍꯩꯀꯠ ꯂꯩꯀꯠ ꯇꯝꯖꯗꯨꯅ ꯃꯥꯕꯨ ꯅꯤꯡꯁꯤꯡꯖꯕꯅꯤ꯫ ꯃꯤꯔꯝꯗ ꯄꯨꯟꯁꯤ ꯆꯨꯞꯄ ꯂꯩꯈ꯭ꯔꯒꯦ ꯅꯤꯡꯂꯕꯁꯨ ꯉꯝꯍꯟꯗꯕꯅꯤ꯫ ꯁꯅꯥ ꯀꯣꯅꯨꯡꯗ ꯆꯪꯗ꯭ꯔꯕꯁꯨ ꯃꯤꯔꯝꯗꯒꯤ ꯃꯐꯝꯁꯤꯗ ꯃꯥꯒꯤ ꯍꯩꯀꯠ ꯂꯩꯀꯠ ꯇꯝꯅꯕ ꯂꯥꯛꯈꯤꯕꯅꯤ ꯆꯍꯤ ꯈꯨꯗꯤꯡ꯫ ꯉꯁꯤ ꯂꯩꯁꯅꯥꯒꯤ ꯃꯥꯏꯊꯣꯡꯗ ꯑꯋꯥꯕ ꯅꯨꯡꯉꯥꯏꯇꯕ, ꯊꯃꯣꯏ ꯀꯥꯏꯕꯒꯤ ꯃꯃꯤ ꯏꯆꯟꯅ ꯎꯕ ꯐꯪꯂꯦ꯫ ꯑꯗꯨꯕꯨ ꯇꯞꯅ ꯍꯪꯖꯩ, "ꯑꯗꯣ ꯅꯦꯁꯤ, ꯂꯥꯡꯕꯜ ꯄꯥꯟꯈꯠꯂꯛꯄꯗ ꯉꯥꯏꯔꯤ꯫ ꯑꯩꯈꯣꯏ ꯃꯩꯇꯩꯁꯦ ꯃꯤꯌꯥꯟ ꯃꯆꯥ ꯁꯥꯟꯇꯗꯥꯁꯅ ꯍꯧꯒꯠꯄ ꯉꯝꯂꯔꯣꯏꯗꯕ ꯃꯑꯣꯡꯗꯅꯦ ꯋꯥꯈꯜꯒꯤ ꯂꯣꯏ ꯆꯟꯁꯤꯜꯂꯝꯂꯕꯅꯤ꯫ ꯍꯧꯖꯤꯛꯁꯨ ꯑꯩꯈꯣꯏ ꯃꯥꯒꯤ ꯂꯣꯏ ꯑꯣꯏꯔꯤ꯫ ꯄꯨꯋꯥꯔꯤꯗꯒꯤ ꯍꯧꯅ ꯂꯥꯡꯕꯜ ꯆꯔꯥ ꯍꯨꯟꯕ ꯍꯥꯏꯗꯨꯅ ꯂꯥꯡꯕꯜ ꯊꯥꯕꯨꯝ ꯑꯃ ꯆꯨꯞꯅ ꯂꯨꯛꯂꯦꯟ ꯁꯦꯝꯗꯨꯅ ꯍꯩꯔꯥꯡ ꯂꯩꯔꯥꯡ ꯌꯥꯎꯅ ꯁꯤꯈ꯭ꯔꯕ ꯏꯄꯥ ꯏꯄꯨꯁꯤꯡꯗ ꯀꯠꯄꯒꯤ ꯊꯧꯔꯝ ꯄꯥꯡꯊꯣꯛꯇꯨꯅ ꯂꯥꯛꯂꯝꯕꯅꯤ꯫ ꯑꯗꯨꯕꯨ ꯁꯥꯒꯩꯒꯤ ꯃꯩꯇꯥꯜ ꯑꯁꯤꯕ ꯂꯩꯕꯥꯛꯁꯤꯕꯨ ꯃꯇꯝ ꯆꯨꯞꯄꯒꯤ ꯍꯤꯟꯗꯨ ꯙꯔꯃꯒꯤ ꯃꯈꯥꯗ ꯊꯝꯅꯕ ꯄꯣꯔꯝ ꯌꯥꯠꯄꯗ ꯑꯌꯥꯕ ꯄꯤꯊꯣꯛꯂꯝꯕ ꯏꯕꯨꯙꯧ ꯄꯥꯝꯍꯩꯕ ꯅꯤꯡꯊꯧꯅ ꯁꯥꯟꯇꯤꯗꯥꯁꯅ ꯏꯟꯁꯤꯟꯕ ꯂꯧꯗꯨꯅ ꯄ꯭ꯔꯤꯇꯤꯂꯣꯛ ꯏꯔꯥꯠ ꯍꯧ ꯉꯁꯤꯒꯤ ꯃꯤꯔꯣꯟꯅ ꯇꯔꯄꯟ ꯀꯠꯄ ꯍꯥꯏꯗꯨꯅ ꯄꯥꯡꯊꯣꯛꯅꯔꯤ꯫ ꯃꯗꯨ ꯑꯩꯅꯗꯤ ꯏꯜꯂꯝꯂꯔꯣꯏ, ꯃꯥꯅꯁꯨ ꯄꯥꯝꯂꯝꯗꯦ꯫ ꯂꯩꯁꯅꯥꯗꯨ ꯏꯆꯟꯗ ꯑꯣꯟꯁꯤꯜꯂꯛꯏ, ꯅꯨꯡꯁꯥ ꯊꯤꯅ ꯍꯥꯏꯔꯛꯏ, "ꯅꯈꯣꯏꯗꯤ ꯂꯥꯏꯔꯤꯛ ꯍꯩꯔꯕꯅꯤ, ꯑꯆꯨꯝ ꯑꯔꯥꯟ ꯈꯪꯂꯕꯅꯤ꯫ ꯑꯆꯨꯝꯕ ꯑꯁꯦꯡꯕꯕꯨ ꯁꯦꯝꯗꯣꯛꯄ ꯇꯝꯂꯝꯃꯨ꯫ ꯄꯨꯌꯥ ꯄꯥꯕ ꯇꯝꯁꯤꯜꯂꯨ꯫ ꯂꯥꯏꯒꯤ ꯃꯁꯛ ꯑꯣꯏꯔꯕ ꯄꯨꯌꯥ ꯀꯌꯥ ꯉꯁꯤꯗꯤ ꯄꯥꯕꯤꯅꯕ ꯂꯩꯇ꯭ꯔꯦ꯫ ꯄꯨꯌꯥ ꯄꯥꯕ ꯊꯣꯛꯄ ꯃꯤꯁꯛ ꯃꯤꯑꯣꯏ ꯂꯩꯁꯤꯜꯂꯛꯇ꯭ꯔꯦ꯫" ꯂꯩꯁꯅꯥꯒꯤ ꯋꯥꯍꯩꯁꯤꯡ ꯇꯥꯔꯨꯕꯗ ꯏꯆꯟꯒꯤ ꯃꯐꯝꯗ ꯂꯩꯔꯝꯕ ꯑꯀꯤꯕ ꯀꯌꯥ ꯃꯥꯡꯈꯤꯕꯒꯨꯝ ꯐꯥꯎꯔꯛꯏ꯫ ꯊꯧꯅꯥ ꯂꯩꯔꯛꯄꯒꯨꯝ ꯇꯧꯔꯛꯏ꯫ ꯂꯩꯁꯅꯥꯗꯣ ꯃꯄꯤ ꯏꯔꯥ ꯆꯦꯜꯂꯛꯂꯦ꯫ ꯂꯣꯛꯇꯥꯛ ꯏꯃꯥꯏꯗ ꯃꯤꯠꯌꯦꯡ ꯊꯝꯗꯨꯅ ꯊꯃꯣꯏꯗ ꯄꯨꯔꯤꯕ ꯃꯩꯆꯥꯛ ꯑꯗꯣ ꯄꯥꯎꯗꯝꯂꯛꯏ꯫ "ꯂꯥꯏ ꯑꯣꯏꯈ꯭ꯔꯕ ꯃꯥꯒꯤ ꯑꯄꯥꯝꯕꯅꯤ ꯑꯩꯅ ꯄꯥꯡꯊꯣꯛꯂꯤꯕ꯫ ꯃꯥꯒꯤ ꯑꯅꯤꯡꯕ ꯈꯨꯗꯤꯡ ꯊꯨꯡꯍꯟꯒꯦ ꯂꯦꯞꯆꯈꯤꯕꯤ ꯑꯩꯍꯥꯛꯅꯤ꯫ ꯑꯗꯨꯕꯨ ꯃꯥꯏꯊꯤꯍꯧꯔꯦ꯫ ꯅꯦꯁꯤ꯫" ꯀꯧꯖꯕ ꯅꯠꯇꯅ ꯀꯔꯤꯕꯨ ꯍꯥꯏꯔꯨꯕ ꯉꯝꯒꯅꯤ? ꯈꯧꯔꯥꯡꯅ ꯂꯩꯁꯅꯥꯒꯤ ꯆꯤꯝꯕꯥꯜ ꯂꯦꯡꯂꯛꯄ ꯉꯥꯏꯖꯔꯤ ꯏꯆꯟꯗꯣ꯫ ꯂꯩꯁꯅꯥꯁꯨ ꯆꯤꯝꯕꯥꯜ ꯂꯦꯡꯂꯛꯂꯦ꯫ ꯃꯣꯏꯔꯥꯡ ꯂꯩꯕꯥꯛꯁꯤꯗꯅꯤ ꯃꯖꯥꯏꯕꯦꯝꯃ ꯊꯣꯏꯕꯤꯅ ꯂꯝꯖꯥ ꯈꯝꯕꯒꯤꯗꯃꯛ ꯊꯧꯅꯥ ꯐꯅ ꯂꯦꯞꯇꯨꯅ ꯅꯨꯡꯁꯤ ꯄꯟꯊꯨꯡ ꯌꯧꯈꯤꯕꯗꯣ꯫ ꯊꯣꯏꯕꯤꯒꯨꯝ ꯃꯖꯥꯏꯕꯦꯝꯃ ꯋꯥꯉꯝꯂꯣꯟ ꯂꯩꯁꯅꯥ ꯑꯩꯍꯥꯛꯁꯨ ꯂꯥꯏ ꯑꯣꯏꯈ꯭ꯔꯕ ꯀꯪꯂꯩ ꯂꯝꯖꯥ ꯃꯥꯒꯤꯗꯃꯛ ꯊꯧꯅꯥ ꯐꯅ ꯂꯦꯞꯀꯦ ꯈꯟꯈꯤ꯫ ꯑꯗꯨꯕꯨ ꯉꯝꯈꯤꯗꯦ꯫ ꯑꯩ ꯃꯥꯏꯊꯤꯈꯤ꯫ ꯃꯥꯒꯤ ꯃꯐꯝꯗ ꯑꯩ ꯃꯤꯅꯝꯈꯤ꯫ ꯃꯥꯕꯨ ꯀꯟꯕ ꯉꯝꯈꯤꯗꯦ꯫ ꯐꯠꯇ꯭ꯔꯕ ꯑꯩꯒꯤ ꯏꯄꯥ ꯏꯃꯥꯅ ꯃꯥꯕꯨ ꯇꯝꯊꯤꯅ ꯑꯣꯠꯈꯤ꯫ ꯂꯩꯕꯥꯛꯀꯤꯗꯃꯛ ꯀꯠꯊꯣꯛꯂꯕ ꯃꯥꯕꯨ ꯅꯤꯡꯊꯧꯒꯤ ꯐꯤꯖꯤ ꯐꯤꯅꯥ ꯅꯦꯛꯂꯤ ꯍꯥꯏꯗꯨꯅ ꯊꯋꯥꯏ ꯂꯧꯕꯤꯈꯤ꯫ ꯃꯖꯥꯏꯕꯨꯡꯉꯣ ꯅꯣꯡꯗꯥꯏꯔꯦꯝꯕꯒꯨꯝ ꯃꯤꯁꯛꯇꯨꯁꯨ ꯂꯝꯖꯥꯔꯣ? ꯏꯆꯟꯅ ꯈꯪꯅꯤꯡꯅ ꯍꯪꯂꯛꯄꯅꯤ꯫ ꯂꯩꯁꯅꯥꯁꯨ ꯊꯃꯣꯏ ꯁꯣꯟꯊꯅ ꯈꯨꯝꯂꯛꯏ꯫ ꯃꯍꯥꯛꯁꯨ ꯂꯝꯖꯥꯅꯤ꯫ ꯑꯅꯝ ꯀꯟꯕꯤ, ꯍꯥꯏꯕ ꯏꯟꯗꯕꯤ ꯀꯪꯂꯩ ꯆꯅꯨ ꯑꯩꯒꯤ ꯅꯤꯡꯉꯥꯏꯗ ꯈꯥꯡꯕ ꯉꯝꯗ ꯑꯩꯒꯤ ꯅꯨꯡꯁꯤ ꯂꯥꯡꯗ ꯊꯣꯛꯈꯤꯕꯅꯤ ꯃꯍꯥꯛꯇꯣ꯫ ꯑꯩꯅ ꯃꯔꯝ ꯑꯣꯏꯗꯨꯅ ꯃꯥꯒꯤ ꯄꯨꯟꯁꯤ ꯂꯣꯝꯈꯤꯕꯅꯤ꯫ ꯅꯨꯡꯁꯤꯕ ꯃꯥꯒꯤ ꯊꯋꯥꯏꯕꯨ ꯑꯩꯅ ꯀꯟꯕ ꯉꯝꯈꯤꯗ꯭ꯔꯕꯁꯨ, ꯑꯩꯒꯤ ꯄꯨꯟꯁꯤꯗꯤ ꯃꯥꯒꯤꯗꯃꯛ ꯀꯠꯊꯣꯛꯂꯕꯅꯤ꯫ ꯃꯥꯅ ꯈꯣꯝꯒꯠꯄꯤꯔꯝꯗ꯭ꯔꯕ ꯑꯩꯒꯤ ꯁꯝꯂꯥꯡꯁꯦ ꯀꯅꯥꯗꯁꯨ ꯈꯣꯝꯒꯠꯍꯜꯂꯔꯣꯏ ꯋꯥꯁꯛꯈꯤꯕꯅꯤ꯫ ꯀꯣꯅꯨꯡꯗ ꯂꯝꯖꯥ ꯂꯩꯍꯩꯗꯦ꯫ ꯂꯝꯖꯥ ꯃꯍꯥꯛ ꯁꯦꯠꯅꯕꯒꯤ ꯊꯋꯥꯏ ꯆꯥꯛꯂꯤꯉꯩ ꯀꯣꯅꯨꯡꯗ ꯑꯩꯒꯤ ꯏꯌꯥ ꯁꯅꯥ ꯂꯝꯖꯥ ꯑꯣꯏꯅ ꯁꯥꯐꯣꯡꯂꯛꯈꯤ꯫ ꯑꯩꯅ ꯃꯔꯝ ꯑꯣꯏꯗꯨꯅ ꯃꯅꯨꯡ ꯃꯇꯝ ꯆꯥꯗ ꯊꯋꯥꯏ ꯃꯥꯡꯈ꯭ꯔꯕ, ꯀꯥꯏꯅꯈ꯭ꯔꯕ ꯂꯝꯖꯥ ꯃꯥꯒꯤ ꯂꯃꯟ ꯁꯤꯡꯕ ꯁꯛꯅꯕ ꯑꯩꯅ ꯑꯩꯒꯤ ꯏꯌꯥ ꯁꯅꯥꯕꯨ ꯅꯥꯀꯣꯟꯈꯤꯕꯅꯤ꯫ ꯍꯥꯏꯗꯣꯔꯛꯂꯦ ꯅꯣꯡꯗꯥꯏꯔꯦꯝꯕꯕꯨ ꯂꯩꯁꯅꯥꯅ ꯅꯥꯀꯣꯟꯕꯒꯤ ꯃꯔꯝ ꯏꯆꯟꯒꯤ ꯃꯐꯝꯗ꯫ ꯂꯩꯁꯅꯥꯅ ꯂꯩ ꯁꯥꯗꯨꯅ ꯂꯩꯕꯒꯤ ꯃꯔꯝ ꯈꯪꯅꯤꯡꯂꯝꯕꯗꯨꯁꯨ ꯈꯪꯕ ꯉꯝꯂꯦ ꯍꯧꯖꯤꯛꯇꯤ꯫ ꯑꯣꯝꯈꯠꯇꯨꯅ ꯂꯩꯔꯤꯕ ꯄꯦꯟꯗꯕꯗꯣ ꯐꯣꯡꯗꯣꯛꯄ ꯍꯧꯈ꯭ꯔꯕꯗ ꯂꯩꯁꯅꯥꯗꯣ ꯏꯆꯟꯗ ꯍꯩꯅ ꯁꯤꯡꯅ ꯆꯠꯅꯕ ꯀꯣꯅꯨꯡꯒꯤ ꯑꯔꯣꯟꯕ ꯁꯛꯇꯝ ꯈꯔ ꯇꯥꯛꯊꯣꯔꯛꯄ ꯍꯧꯔꯛꯏ꯫ ꯅꯨꯄꯤ ꯃꯆꯥꯅꯤ ꯅꯪ, ꯃꯄꯨꯡ ꯃꯔꯩ ꯐꯥꯔꯛꯂꯕꯤ ꯂꯩꯁꯥꯕꯤꯅꯤ꯫ ꯍꯩꯅ ꯁꯤꯡꯅ ꯆꯠꯂꯨ꯫ ꯑꯩꯒꯤ ꯏꯌꯥꯁꯤꯡꯅ ꯅꯉꯣꯟꯗ ꯃꯤꯇꯥꯕ ꯌꯥꯎꯔꯦ ꯑꯩ ꯈꯪꯏ꯫ ꯃꯈꯣꯏꯒꯤ ꯂꯥꯡꯗ ꯊꯨꯍꯟꯒꯅꯨ꯫ ꯃꯈꯣꯏꯅ ꯅꯪꯕꯨ ꯅꯨꯡꯁꯤꯔꯝꯕ ꯌꯥꯏ, ꯑꯗꯨꯕꯨ ꯄꯟꯊꯨꯡ ꯌꯧꯅ ꯄꯨꯈꯠꯅꯕ ꯍꯣꯠꯅꯕꯗ ꯃꯈꯣꯏꯒꯤ ꯊꯧꯅꯥ ꯌꯥꯎꯔꯛꯂꯣꯏ꯫ ꯀꯣꯅꯨꯡꯒꯤ ꯂꯩꯁꯥ ꯄꯥꯈꯪꯁꯤꯡꯒꯤ ꯅꯨꯡꯁꯤꯕꯒꯤ ꯂꯥꯏꯕꯛꯇꯤ ꯑꯍꯜ ꯂꯃꯟꯅ ꯂꯦꯞꯄꯅꯤ꯫ ꯊꯃꯣꯏ ꯃꯀꯥ ꯐꯣꯡꯕ ꯌꯥꯔꯣꯏ꯫ ꯏꯃꯥ ꯏꯄꯥꯅ ꯃꯆꯥ ꯑꯩꯈꯣꯏꯒꯤ ꯊꯃꯣꯏ ꯊꯨꯒꯥꯏꯔꯛꯀꯅꯤ꯫ ꯃꯈꯣꯏꯒꯤ ꯈꯨꯗꯣꯝꯕꯤꯅ ꯊꯤꯟꯕ ꯃꯥꯏꯀꯩꯗ ꯆꯠꯇꯕ ꯌꯥꯔꯛꯂꯣꯏ꯫ ꯅꯨꯡꯁꯤ ꯆꯩꯊꯦꯡ ꯐꯪꯂꯛꯀꯅꯤ꯫ ꯆꯩꯊꯦꯡꯗꯨꯅ ꯃꯩꯋꯥꯏꯔꯛꯄꯗ ꯄꯨꯟꯁꯤ ꯀꯌꯥ ꯃꯥꯡꯂꯛꯀꯅꯤ꯫ ꯍꯥꯏꯔꯤꯁꯤꯕꯨꯅꯦ ꯁꯤ, ꯑꯩ ꯋꯥꯈꯜ ꯇꯥꯕ ꯉꯝꯗ꯭ꯔꯦ꯫ ꯑꯩꯒꯤꯗꯃꯛ ꯂꯝꯖꯥ ꯃꯍꯥꯛꯀꯤ ꯄꯨꯟꯁꯤ ꯃꯥꯡꯈꯤꯕꯒꯨꯝ, ꯌꯥꯝꯕꯨꯡ ꯅꯤꯡꯊꯧꯒꯤꯗꯃꯛ ꯂꯥꯟꯖꯗ꯭ꯔꯕꯤ ꯀꯅꯥꯒꯤ ꯄꯨꯟꯁꯤꯁꯨ ꯃꯥꯡꯈ꯭ꯔꯕꯅꯤ꯫ ꯑꯩꯁꯨ ꯌꯥꯝꯕꯨꯡ ꯅꯤꯡꯊꯧꯁꯨ ꯅꯨꯡꯁꯤ ꯆꯩꯅꯥ ꯈꯥꯡꯂꯤꯕꯅꯤ꯫ ꯏꯅꯤꯡꯊꯧꯁꯨ ꯂꯥꯏꯔꯕ ꯀꯌꯥ ꯃꯈꯣꯏꯅ ꯃꯇꯦꯡ ꯄꯥꯡꯒꯅꯤ, ꯃꯤꯅꯨꯡꯁꯤ ꯎꯠꯀꯅꯤ, ꯌꯣꯛꯄꯤ ꯊꯥꯛꯄꯤꯒꯅꯤ, ꯃꯃꯥ ꯃꯄꯥ ꯁꯛꯅ ꯅꯥꯀꯣꯟꯒꯅꯤ, ꯃꯈꯣꯏꯕꯨ ꯐꯩ ꯁꯣꯜꯂꯍꯟꯒꯅꯤ꯫ ꯑꯗꯨꯕꯨ ꯂꯥꯏꯔꯕꯁꯤꯡꯗꯨꯒꯤ ꯃꯔꯛꯇꯒꯤ ꯀꯅꯥꯕꯨꯁꯨ ꯂꯧꯈꯠꯇꯨꯅ ꯁꯅꯥ ꯁꯪꯒꯥꯏꯗ ꯂꯩꯇꯦꯡ ꯑꯣꯏꯅꯤꯡꯂꯣꯏ꯫ ꯃꯁꯤꯅꯤ ꯂꯩꯃ ꯅꯤꯡꯊꯧꯒꯤ ꯃꯆꯠ, ꯀꯣꯅꯨꯡꯒꯤ ꯃꯆꯠ꯫ ꯏꯆꯟꯒꯤ ꯊꯃꯣꯏ ꯃꯤꯄꯥꯏꯕꯅ ꯌꯣꯝꯂꯛꯏ꯫ ꯅꯣꯡꯗꯥꯏꯔꯦꯝꯕꯕꯨ ꯃꯥꯅ ꯅꯨꯡꯁꯤꯔꯨꯕꯁꯦ ꯑꯀꯤꯕ ꯄꯣꯛꯂꯛꯏ꯫ ꯍꯥꯟꯅꯗꯒꯤꯁꯨ ꯀꯤꯕ ꯄꯣꯛꯇꯨꯅ ꯂꯥꯛꯄꯅꯤ꯫ ꯂꯩꯁꯅꯥꯒꯤ ꯋꯥꯍꯩꯗꯒꯤ ꯍꯦꯟꯈ꯭ꯔꯦ ꯑꯀꯤꯕ ꯄꯣꯛꯂꯛꯄ꯫ ꯃꯀꯣꯛꯇ ꯀꯨꯞꯁꯤꯜꯂꯝꯕ ꯑꯃꯨꯕ ꯐꯤ ꯑꯗꯣ ꯂꯧꯊꯣꯔꯛꯄꯗ ꯅꯣꯡꯗꯥꯏꯔꯦꯝꯕꯗꯣ ꯃꯁꯥ ꯄꯨꯝꯕ ꯆꯤꯌꯔꯗ ꯄꯨꯟꯁꯤꯟꯗꯨꯅ ꯊꯝꯂꯝꯂꯦ꯫ ꯃꯤꯠ ꯇꯟꯗꯟ ꯄꯥꯏꯔꯗꯨꯅ ꯃꯌꯦꯛ ꯁꯦꯡꯅ ꯑꯀꯣꯏꯕꯗꯣ ꯎꯅꯕ ꯍꯣꯠꯅꯔꯛꯏ꯫ ꯃꯆꯥꯏ ꯆꯥꯏꯅ ꯎꯔꯛꯂꯤꯕ ꯁꯛꯇꯝ ꯑꯗꯣ ꯂꯥꯛꯁꯤꯟꯅꯕ ꯍꯣꯠꯅꯔꯛꯏ꯫ ꯃꯥꯅ ꯂꯥꯛꯁꯤꯟꯕ ꯍꯣꯠꯅꯔꯤꯕ ꯁꯛꯇꯝ ꯑꯗꯣ ꯑꯇꯩ ꯀꯅꯥꯁꯨ ꯅꯠꯇꯦ, ꯅꯥꯎꯖꯤꯡꯂꯦꯟ ꯄꯣꯛꯄꯤ ꯂꯩꯃꯔꯦꯟꯕꯤ ꯊꯥꯖꯅꯤ꯫ ꯏꯃꯥꯍꯜ꯫ ꯊꯥꯖꯗꯅ ꯀꯧꯔꯛꯄꯅꯤ꯫ ꯅꯨꯄꯥ ꯑꯃꯅ ꯆꯤꯌꯔ ꯊꯥꯡꯖꯤꯜꯂꯛꯇꯨꯅ ꯊꯝꯂꯔꯦ꯫ ꯑꯃꯣꯠꯄ ꯅꯠꯇ꯭ꯔꯕꯁꯨ ꯇꯩꯊꯣꯛꯂꯝꯃꯤ꯫ ꯊꯥꯖꯗꯨ ꯇꯞꯅ ꯐꯝꯊꯩ꯫ ꯅꯣꯡꯗꯥꯏꯔꯦꯝꯕꯅ ꯑꯃꯨꯛꯇ ꯎꯈꯤꯗ꯭ꯔꯤꯕ ꯁꯛꯇꯝꯗꯅꯤ ꯃꯃꯥꯍꯜꯕꯨ ꯃꯥꯅ ꯎꯔꯤꯕꯗꯣ꯫ ꯊꯥꯖꯗ꯭ꯔꯗꯨꯅ ꯑꯃꯨꯛꯁꯨ ꯀꯧꯔꯛꯏ, "ꯏꯃꯥꯍꯜ꯫" "ꯃꯥꯅꯤ, ꯑꯩꯅꯤ ꯅꯪꯕꯨ ꯐꯥꯔꯤꯕꯁꯤ꯫" "ꯏꯃꯥꯍꯜꯃꯛꯅ ꯑꯩꯕꯨ ꯑꯁꯨꯝꯅ? ꯀꯔꯤꯒꯤꯅꯣ ꯏꯃꯥꯍꯜꯅ ꯅꯆꯥꯕꯨ ꯐꯥꯔꯤꯕ? ꯏꯃꯥꯍꯜꯅ ꯅꯨꯡꯉꯥꯏꯔꯣꯏꯗꯕ ꯀꯔꯤ ꯇꯧꯈ꯭ꯔꯕꯒꯦ ꯑꯩꯅ?" "ꯇꯨꯃꯤꯟ ꯂꯩꯌꯨ!" ꯁꯞꯇ꯭ꯔ ꯑꯃꯗ ꯂꯥꯎꯈꯠꯂꯛꯏ꯫ ꯅꯣꯡꯗꯥꯏꯔꯦꯝꯕꯗꯨ ꯀꯤꯔꯗꯨꯅ ꯇꯨꯃꯤꯟ ꯂꯩꯈꯤ꯫ ꯊꯥꯖꯁꯨ ꯇꯝꯊꯤꯕꯒꯤ ꯁꯛꯂꯣꯟ ꯄꯨꯔꯛꯏ꯫ ꯏꯪ ꯇꯞꯄꯤ, ꯃꯤꯅꯨꯡꯁꯤ ꯆꯥꯎꯕꯤ ꯁꯛꯇꯝꯗꯨ ꯊꯥꯗꯣꯛꯈ꯭ꯔꯦ꯫ ꯅꯣꯡꯗꯥꯏꯔꯦꯝꯕꯕꯨ ꯈꯥꯅ ꯌꯦꯡꯂꯒ, ꯅꯨꯡꯁꯤꯗꯕ ꯃꯤꯠꯌꯦꯡꯅ ꯌꯦꯡꯂꯒ ꯍꯥꯏꯔꯛꯏ, "ꯅꯪꯗꯤ ꯈꯨꯔꯧꯅꯤ꯫ ꯑꯩꯒꯤ ꯄꯨꯟꯁꯤꯗ, ꯑꯩꯒꯤ ꯏꯆꯥꯒꯤ ꯄꯨꯟꯁꯤꯗ ꯈꯨꯔꯧꯅꯤ ꯈꯨꯔꯧ꯫ ꯈꯣꯡꯌꯥꯗ ꯌꯨꯔꯤꯕ ꯁꯠꯇꯣꯛꯅꯤꯡꯂꯕꯁꯨ ꯁꯠꯇꯣꯛꯄ ꯉꯝꯗ꯭ꯔꯕ ꯃꯍꯨ ꯄꯨꯕ ꯇꯤꯡꯈꯪꯅꯤ ꯇꯤꯡꯈꯪ꯫" "ꯑꯩꯅ ꯏꯃꯥꯍꯜ ꯑꯃꯗꯤ ꯌꯥꯝꯕꯨꯡꯍꯜꯒꯤ ꯃꯐꯝꯗ ꯃꯇꯧ ꯀꯔꯝꯅ ꯈꯨꯔꯧ ꯑꯣꯏꯔꯤꯕꯅꯣ? ꯀꯅꯥꯁꯨ ꯂꯩꯖꯗꯕ ꯑꯩꯅ ꯃꯇꯧ ꯀꯔꯝꯅ ꯇꯤꯡꯈꯪ ꯑꯣꯏꯔꯤꯕꯅꯣ?" "ꯅꯪ ꯑꯉꯥꯡ ꯅꯠꯇ꯭ꯔꯕꯅꯤ꯫ ꯄꯨꯝꯅꯃꯛ ꯈꯪꯐꯝ ꯊꯣꯛꯄꯅꯤ꯫ ꯑꯩ ꯋꯥꯍꯪ ꯈꯔ ꯍꯪꯒꯦ, ꯁꯦꯡꯅ ꯈꯨꯝꯃꯨ꯫" ꯅꯣꯡꯗꯥꯏꯔꯦꯝꯕꯕꯨ ꯊꯥꯖꯒꯤ ꯇꯝꯊꯤꯕ ꯁꯛꯐꯝꯗꯣ ꯃꯨꯟꯅ ꯌꯦꯡꯂꯛꯏ, ꯄꯥꯎꯈꯨꯝꯗꯤ ꯄꯤꯔꯛꯇꯦ꯫ "ꯅꯪ ꯐꯝꯕꯥꯜ ꯂꯝꯖꯦꯜꯒꯤꯗꯃꯛ ꯀꯔꯤ ꯀꯔꯤ ꯇꯝꯁꯤꯟꯕ ꯍꯧꯔꯦ? ꯅꯪ ꯀꯔꯤ ꯀꯔꯤ ꯍꯩꯔꯕ? ꯑꯩꯉꯣꯟꯗ ꯇꯥꯛꯎ꯫" "ꯏꯃꯥ ꯑꯍꯜ, ꯅꯆꯥ ꯀꯩꯁꯨ ꯇꯝꯖꯗꯦ, ꯀꯔꯤꯁꯨ ꯍꯩꯖꯗꯦ꯫" "ꯃꯤꯅꯝꯕ ꯉꯥꯡꯒꯅꯨ꯫" ꯅꯣꯡꯗꯥꯏꯔꯦꯝꯕꯒꯤ ꯈꯖꯥꯏꯗ ꯈꯨꯄꯥꯛꯅ ꯊꯥꯕꯤꯔꯦ꯫ ꯈꯨꯄꯥꯛꯀꯤ ꯆꯩꯅꯥ ꯆꯪꯗ꯭ꯔꯕ ꯅꯣꯡꯗꯥꯏꯔꯦꯝꯕꯅꯤ꯫ ꯊꯥꯖꯒꯤ ꯈꯨꯄꯥꯛꯇꯒꯤ ꯍꯦꯟꯕ ꯀꯌꯥ ꯀꯌꯥꯅꯤ ꯆꯥꯔꯤꯕ꯫ ꯊꯥꯖꯕꯨ ꯀꯤꯅ ꯈꯨꯝꯖꯔꯛꯏ꯫ "ꯑꯁꯦꯡꯕꯅꯤ ꯏꯃꯥ ꯑꯍꯜ, ꯅꯆꯥꯕꯨ ꯀꯔꯤ ꯍꯩꯔꯨꯅꯤ? ꯀꯅꯥꯅ ꯇꯥꯛꯄꯤ ꯇꯝꯕꯤꯒꯅꯤ? ꯁꯪꯒꯥꯏꯗꯒꯤ ꯍꯦꯟꯗꯣꯛꯇꯕ ꯅꯆꯥꯅꯤ꯫ ꯑꯩꯅ ꯍꯩꯕ ꯇꯥꯔꯕꯗꯤ ꯇꯦꯟ ꯀꯥꯞꯄ ꯈꯔ ꯍꯩꯖꯩ꯫ ꯑꯇꯩ ꯑꯍꯦꯟꯕ ꯍꯩꯖꯗꯦ꯫ ꯏꯃꯥ ꯑꯍꯜ, ꯅꯆꯥꯕꯨ ꯊꯥꯖꯕꯤꯌꯨ꯫" "ꯐꯝꯕꯥꯜ ꯂꯝꯖꯦꯜ ꯌꯥꯎꯒꯗ꯭ꯔꯥ?" "ꯄꯥꯕꯨꯡ ꯅꯤꯡꯊꯧꯅ ꯌꯥꯎꯅꯕ ꯇꯌꯥꯜꯗ ꯇꯥꯛꯄꯤꯔꯛꯏ ꯍꯥꯏ, ꯑꯗꯨꯅ ꯌꯥꯎꯖꯒꯅꯤ꯫" "ꯌꯥꯎꯔꯕꯁꯨ ꯃꯥꯏ ꯄꯥꯛꯅꯕ ꯍꯣꯠꯅꯕ ꯌꯥꯔꯣꯏ꯫ ꯀꯔꯤꯒꯨꯝꯕ ꯍꯣꯠꯅꯔꯛꯂꯕ, ꯑꯩꯅ ꯀꯔꯤ ꯇꯧꯔꯛꯄꯒꯦ ꯌꯦꯡꯉꯨ꯫ ꯅꯃꯥꯡꯗ ꯇꯌꯥꯜꯕꯨ ꯊꯧꯔꯤ ꯌꯥꯟꯗꯨꯅ ꯍꯥꯠꯀꯅꯤ꯫" ꯑꯁꯨꯛ ꯇꯝꯊꯤꯕ ꯋꯥꯍꯩ, ꯊꯥꯖꯒꯤ ꯋꯥꯍꯩꯗꯨ ꯇꯥꯕꯗ ꯅꯣꯡꯗꯥꯏꯔꯦꯝꯕ ꯀꯤꯅ ꯍꯪꯖꯔꯛꯏ, "ꯏꯃꯥ ꯑꯍꯜꯅ ꯇꯥꯛꯄꯤꯔꯤꯕꯁꯤꯕꯨ ꯀꯔꯤꯅꯣ?" "ꯑꯩꯅ ꯍꯥꯏꯔꯤꯕꯁꯦ ꯌꯥꯒꯅꯤ ꯌꯥꯔꯣꯏ ꯄꯥꯎꯈꯨꯝ ꯄꯤꯔꯛꯎ꯫ ꯌꯥꯔꯣꯏꯗꯕ ꯊꯣꯛꯂꯕꯗꯤ ꯅꯪꯕꯨ ꯑꯩꯅ ꯈꯨꯗꯛꯁꯤꯗ ꯃꯥꯡꯍꯟꯈ꯭ꯔꯒꯅꯤ꯫ ꯅꯪꯅ ꯍꯤꯡꯗꯨꯅ ꯂꯩꯕꯁꯤꯗ ꯑꯩꯒꯤ ꯊꯃꯣꯏ ꯀꯌꯥꯝ ꯆꯥꯛꯏ ꯅꯪꯅ ꯈꯪꯂꯣꯏ꯫ ꯅꯃꯥ ꯑꯣꯛꯇꯕꯤꯗꯨꯅ ꯑꯩꯒꯤ ꯅꯨꯡꯁꯤꯕꯕꯨ ꯃꯨꯟꯈꯤꯕꯅꯤ꯫ ꯑꯣꯛꯇꯕꯤꯒꯤ ꯃꯆꯥ ꯅꯪꯅ ꯐꯝꯕꯥꯜꯁꯨ ꯃꯨꯟꯈ꯭ꯔꯕꯗꯤ ꯑꯩ ꯈꯥꯡꯗꯨꯅ ꯂꯩꯕ ꯉꯝꯂꯔꯣꯏ꯫ ꯑꯁꯨꯛ ꯀꯨꯏꯕꯁꯦ ꯑꯁꯤꯒꯨꯝꯕ ꯈꯨꯗꯣꯡꯆꯥꯕ ꯇꯥꯟꯖꯥ ꯉꯥꯏꯗꯨꯅ ꯂꯥꯛꯄꯅꯤ꯫ ꯏꯕꯨꯙꯧ ꯄꯥꯈꯪꯕꯅ ꯊꯧꯖꯥꯟꯕꯤꯔꯦ꯫ ꯉꯁꯤꯗ ꯇꯥꯟꯖꯥꯗꯣ ꯄꯤꯕꯤꯔꯦ꯫" ꯅꯣꯡꯗꯥꯏꯔꯦꯝꯕꯗꯣ ꯃꯔꯨ ꯂꯨꯛꯊꯈ꯭ꯔꯦ꯫ ꯃꯃꯥꯕꯨ ꯑꯣꯛꯇꯕꯤꯅꯤ ꯍꯥꯏꯕꯁꯤꯅꯤ ꯃꯥꯅ ꯇꯥꯕ ꯉꯝꯖꯗꯕ꯫ ꯃꯤꯑꯣꯏ ꯈꯨꯗꯤꯡꯅ ꯂꯥꯏꯑꯣꯏꯈ꯭ꯔꯕꯤ ꯃꯃꯥꯕꯨ ꯑꯣꯛꯇꯕꯤꯅꯤ ꯇꯠꯇꯅ ꯄꯟꯗꯨꯅ ꯉꯥꯡ ꯆꯩꯕꯗ ꯊꯧꯅꯥ ꯐꯨꯗꯣꯛꯇꯨꯅ ꯏꯃꯥꯗ ꯑꯗꯨꯝꯅ ꯍꯥꯏꯒꯅꯨ, ꯑꯩꯒꯤ ꯏꯃꯥ ꯑꯣꯛꯇꯕꯤ ꯅꯠꯇꯦ, ꯊꯧꯅꯥ ꯐꯅ ꯂꯥꯎꯅꯤꯡꯂꯕꯁꯨ ꯂꯥꯎꯕ ꯉꯝꯈꯤꯗ꯭ꯔꯕꯅꯤ꯫ ꯊꯥꯖꯅ ꯂꯥꯎꯈꯠꯂꯛꯏ, "ꯑꯣꯛꯇꯕꯤꯒꯤ ꯃꯆꯥ ꯂꯝꯖꯥ ꯁꯔꯥ!" ꯅꯣꯡꯗꯥꯏꯔꯦꯝꯕꯗꯣ ꯇꯞꯅ ꯃꯃꯥꯏ ꯍꯥꯏꯒꯠꯂꯛꯏ, ꯊꯃꯣꯏ ꯁꯣꯛꯅ꯫ "ꯇꯣꯛꯄꯤꯔꯣ ꯏꯃꯥꯍꯜ, ꯑꯩ ꯇꯥꯕ ꯉꯝꯗ꯭ꯔꯦ꯫ ꯏꯃꯥꯕꯨ ꯑꯣꯛꯇꯕꯤꯅꯤ ꯍꯥꯏꯕꯤꯒꯅꯨ꯫ ꯑꯩ ꯏꯃꯥꯍꯜꯅ ꯍꯥꯏꯕ ꯈꯨꯗꯤꯡ ꯌꯥꯖꯔꯒꯦ꯫ ꯇꯌꯥꯜꯕꯨ ꯍꯥꯠꯄꯤꯔꯅꯨ꯫ ꯏꯃꯥꯕꯨꯁꯨ ꯄꯟꯕꯤꯔꯅꯨ꯫ ꯌꯥꯝꯕꯨꯡ ꯍꯜꯒꯤ ꯂꯝꯕꯤꯗ ꯇꯤꯡꯈꯪ ꯑꯣꯏꯕꯒꯤ ꯏꯇꯤꯛ ꯑꯩꯉꯣꯟꯗ ꯂꯩꯖꯗꯦ꯫ ꯑꯩ ꯀꯔꯤꯁꯨ ꯍꯩꯖꯗꯦ꯫" ꯂꯩꯃꯔꯦꯝꯕꯤ ꯊꯥꯖꯗꯣ ꯅꯣꯡꯗꯥꯏꯔꯦꯝꯕꯒꯤ ꯑꯁꯣꯟꯕ ꯃꯇꯧꯗ ꯆꯤꯝꯕꯥꯜ ꯆꯤꯡꯂꯒ ꯑꯈꯥꯕ ꯃꯤꯅꯣꯛ ꯅꯣꯛꯂꯛꯏ꯫ ꯍꯧꯒꯠꯇꯨꯅ ꯆꯠꯄ ꯍꯧꯈ꯭ꯔꯦ꯫ ꯀꯥꯗꯨꯒꯤ ꯊꯣꯡꯖꯤꯟ ꯂꯥꯟꯊꯣꯛꯂꯝꯗꯥꯏꯗ ꯂꯥꯎꯔꯝꯃꯤ, "ꯃꯥꯕꯨ ꯇꯦꯛꯇ ꯀꯥꯏꯗꯅ ꯅꯈꯣꯏꯅ ꯐꯥꯔꯛꯄ ꯃꯐꯝꯗꯨꯗ ꯊꯝꯂꯨꯆꯣ꯫" ꯅꯣꯡꯗꯥꯏꯔꯦꯝꯕꯕꯨ ꯐꯥꯖꯤꯜꯂꯒ ꯄꯨꯔꯛꯂꯤꯕ ꯃꯐꯝꯁꯤ ꯊꯥꯖꯒꯤ ꯑꯔꯣꯟꯕ ꯃꯐꯝꯅꯤ꯫ ꯅꯤꯡꯊꯧꯅ ꯅꯣꯡꯗꯥꯏꯔꯦꯝꯕꯕꯨ ꯑꯣꯠꯄꯗ ꯊꯥꯖꯅ ꯋꯥꯍꯩ ꯑꯃꯠꯇ ꯍꯥꯏꯗ ꯂꯥꯛꯈꯤꯕꯅꯤ꯫ ꯋꯥꯍꯩ ꯑꯃꯠꯇ ꯍꯥꯏꯔꯛꯇ꯭ꯔꯕꯁꯨ ꯅꯣꯡꯗꯥꯏꯔꯦꯝꯕꯕꯨ ꯈ꯭ꯋꯥꯏꯗꯒꯤ ꯅꯨꯡꯁꯤꯗꯕ ꯃꯤꯁꯛꯇꯤ ꯊꯥꯖꯅꯤ꯫ ꯅꯤꯡꯊꯧꯔꯦꯜꯅ ꯅꯣꯡꯗꯥꯏꯔꯦꯝꯕꯕꯨ ꯇꯥꯊꯤꯕꯗꯒꯤ ꯊꯥꯖꯅ ꯇꯥꯊꯤꯕꯅ ꯍꯦꯜꯂꯝꯂꯦ꯫ ꯃꯥꯒꯤꯁꯨ ꯑꯆꯧꯕ ꯃꯔꯝ ꯂꯩꯔꯤꯕꯅꯤ꯫ ꯊꯥꯖꯒꯤ ꯌꯥꯊꯪ ꯃꯇꯨꯡ ꯏꯟꯅ ꯊꯥꯗꯣꯛꯂꯝꯂꯦ꯫ ꯊꯃꯣꯏ ꯁꯣꯛꯅ ꯃꯈꯣꯡꯕꯨ ꯊꯥꯡꯕ ꯉꯝꯗ ꯂꯦꯞꯂꯤꯉꯩ ꯂꯟꯆꯦꯟꯕꯗꯣ ꯅꯣꯡꯗꯥꯏꯔꯦꯝꯕꯒꯤ ꯃꯅꯥꯛꯇ ꯂꯦꯞꯂꯔꯦ꯫ ꯃꯥꯅ ꯃꯅꯥꯛꯇ ꯂꯦꯞꯂꯔꯕꯗ ꯅꯣꯡꯗꯥꯏꯔꯦꯝꯕꯗꯣ ꯏꯄꯥ ꯄꯥꯈꯠꯅ ꯌꯦꯡꯖꯔꯛꯏ꯫ ꯂꯟꯆꯦꯟꯕꯁꯨ ꯆꯤꯝꯕꯥꯜ ꯆꯤꯡꯈꯠꯇꯨꯅ ꯍꯥꯏꯔꯛꯏ, "ꯑꯩꯁꯦ ꯀꯤꯕꯗꯤ ꯀꯤꯕ ꯑꯣꯏꯔꯦ꯫ ꯗꯌꯥꯜꯗꯤ?" "ꯊꯕꯛ ꯆꯠꯈꯤ꯫" "ꯑꯣ, ꯃꯥ ꯌꯥꯎꯗ ꯁꯤꯗ ꯂꯦꯞꯂꯝꯃꯤꯁꯦ ꯀꯔꯤꯒꯤꯅꯣ?" "ꯅꯦꯁꯤꯅ ꯃꯣꯏꯔꯥꯡ ꯆꯠꯈꯤꯕ, ꯑꯗꯨ ꯌꯦꯡꯕ ꯊꯣꯛꯂꯛꯑꯝꯕꯅꯤ꯫" "ꯅꯃꯥꯅ ꯄꯣꯛꯄꯗꯩ ꯎꯖꯔꯝꯈꯤꯔꯣꯏꯅꯦ꯫ ꯀꯥꯏꯗꯩ ꯎꯅꯤ, ꯑꯣꯛꯇꯕꯤꯒꯤ ꯃꯆꯥꯅꯕꯣ?" ꯅꯣꯡꯗꯥꯏꯔꯦꯝꯕꯗꯣ ꯃꯅꯥ ꯄꯪꯂꯕ ꯃꯤꯁꯛ ꯑꯣꯏꯅꯤꯡꯂꯛꯏ꯫ ꯍꯟꯖꯤꯟ ꯍꯟꯖꯤꯟ ꯃꯥꯕꯨ ꯀꯔꯦꯝꯅꯕꯤꯔꯤ꯫ ꯂꯟꯆꯦꯟꯕꯕꯨ ꯊꯩꯗꯣꯛꯇꯨꯅ ꯆꯠꯀꯦ ꯇꯧꯔꯛꯄꯗ ꯊꯠꯆꯤꯜꯂꯛꯏ꯫ "ꯑꯩ ꯆꯠꯈꯤꯅꯨ꯫" "ꯌꯥꯝꯕꯨꯡꯇꯣꯟ, ꯑꯩ ꯍꯛꯆꯥꯡ ꯅꯨꯡꯉꯥꯏꯇ ꯇꯧꯕꯅꯤ꯫" "ꯍꯛꯆꯥꯡ ꯅꯨꯡꯉꯥꯏꯇꯦ ꯍꯥꯏꯕ? ꯐꯅꯕꯨ ꯇꯥꯟ ꯆꯥꯔꯦ꯫" ꯅꯣꯡꯗꯥꯏꯔꯦꯝꯕꯒꯤ ꯈꯨꯗꯥꯡ ꯇꯥ ꯄꯥꯏꯗꯨꯅ ꯆꯤꯡꯂꯒ ꯃꯈꯣꯏꯒꯤ ꯁꯪꯒꯥꯏꯗ ꯄꯨꯁꯤꯟꯈꯤ꯫ ꯂꯩꯔꯝꯂꯤꯕ ꯑꯍꯜꯁꯤꯡꯗꯣ ꯇꯧꯔꯛꯂꯤꯕꯗꯨꯗ ꯃꯊꯧ ꯍꯨꯟꯗꯣꯛꯇꯨꯅ ꯌꯦꯡꯅꯔꯛꯏ꯫ ꯁꯪꯒꯥꯏꯗ ꯄꯨꯈꯠꯂꯛꯇ꯭ꯔꯤꯉꯩ ꯏꯔꯥꯏꯂꯩꯃꯅ ꯁꯥꯎꯅ ꯂꯥꯎꯔꯛꯏ, "ꯂꯟꯆꯦꯟ, ꯀꯔꯤꯅꯣ ꯅꯪꯅ ꯇꯧꯔꯛꯂꯤꯕꯁꯦ?" ꯅꯤꯡꯊꯧꯉꯝꯕꯁꯨ ꯊꯣꯔꯛꯇꯨꯅ ꯍꯥꯏꯔꯔꯦ, "ꯃꯥꯕꯨ ꯁꯪꯒꯥꯏꯗ ꯄꯨꯁꯤꯟꯕꯒꯤ ꯑꯌꯥꯕ ꯅꯪꯉꯣꯟꯗ ꯀꯅꯥꯅ ꯄꯤ?" "ꯌꯥꯝꯕꯨꯡ, ꯃꯃꯥ ꯃꯤꯅꯥꯏ ꯃꯆꯥꯁꯦ ꯁꯪꯒꯥꯏꯗ ꯄꯨꯁꯤꯜꯂꯨꯏ꯫ ꯊꯤꯛ ꯇꯧꯒꯦ ꯃꯤꯅꯥꯏ ꯃꯆꯥꯁꯦ꯫" ꯁꯤ ꯍꯥꯏꯗꯨꯅ ꯂꯟꯆꯦꯟꯕꯕꯨ ꯁꯪꯒꯥꯏꯗ ꯆꯪꯈ꯭ꯔꯦ꯫ ꯅꯣꯡꯗꯥꯏꯔꯦꯝꯕꯗꯨ ꯃꯌꯥꯝ ꯃꯥꯡꯗ ꯅꯣꯟꯊꯗꯨꯅ ꯂꯦꯞꯂꯤ꯫ ꯉꯝꯕꯅ ꯄꯤꯈꯥꯎ ꯍꯨꯝꯗꯨꯅ ꯃꯅꯥꯎꯅꯨꯄꯥꯕꯨ ꯍꯨꯠꯇꯨꯅ ꯌꯦꯡꯂꯒ ꯍꯥꯏꯔꯛꯏ, "ꯀꯗꯥꯏ ꯆꯠꯂꯨꯏ?" "ꯁꯅꯥꯊꯣꯡꯗ꯫" "ꯀꯩꯗꯧꯕ?" ꯅꯦꯁꯤ ꯊꯤꯟꯗꯣꯛꯄ꯫" "ꯀꯗꯥꯏ ꯆꯠꯈꯤꯕ?" "ꯃꯣꯏꯔꯥꯡꯗ꯫" "ꯀꯩꯗꯧꯕꯅꯣ?" "ꯈꯪꯗꯦ꯫" ꯉꯝꯕꯗꯨ ꯇꯨꯃꯤꯟ ꯂꯩꯈ꯭ꯔꯦ꯫ ꯍꯦꯟꯖꯨꯗꯨ ꯅꯣꯛ ꯅꯣꯛꯇꯨꯅ ꯀꯨꯝꯊꯔꯛꯏ ꯃꯥꯡꯒꯣꯜꯗꯒꯤ, ꯑꯁꯨꯝꯅꯁꯨ ꯍꯥꯏꯔꯤ, "ꯏꯅꯤꯡꯊꯧꯁꯨ ꯂꯩꯇꯕ, ꯂꯩꯁꯅꯥꯁꯨ ꯂꯩꯇꯕ꯫ ꯑꯣꯍꯣ, ꯏꯁꯨ ꯂꯟꯆꯦꯟꯕꯅ ꯃꯁꯤꯕꯨ ꯄꯨꯔꯛꯄꯒꯤ ꯃꯔꯝ ꯑꯩ ꯋꯥꯈꯜ ꯇꯥꯔꯦ꯫ ꯏꯅꯦꯝꯁꯤꯒꯤ ꯃꯇꯧꯅꯦ, ꯌꯥꯝ ꯂꯥꯛꯅꯕꯤꯒꯅꯨ ꯄꯨꯄꯨ꯫" ꯆꯪꯈ꯭ꯔꯦ ꯉꯝꯕꯗꯤ꯫ ꯏꯔꯥꯏꯂꯩ ꯃꯃꯥꯁꯨ ꯃꯃꯥꯏ ꯂꯩꯗꯨꯅ ꯆꯪꯈꯤ꯫ ꯂꯟꯆꯦꯟꯕꯗꯣ ꯊꯣꯔꯛꯇꯨꯅ ꯐꯤꯌꯥꯝ ꯑꯃ ꯅꯣꯡꯗꯥꯏꯔꯦꯝꯕꯒꯤ ꯃꯈꯣꯡꯗ ꯊꯥꯗꯩ, ꯑꯗꯨꯒ, "ꯃꯌꯥꯝꯁꯤ ꯅꯈꯨꯠꯅ ꯁꯨꯒꯗꯧꯅꯤ꯫ ꯂꯣꯏꯔꯒ ꯑꯩꯈꯣꯏꯒꯤ ꯈꯣꯡꯎꯞ ꯈꯔ ꯁꯦꯡꯗꯣꯛꯂꯝꯗꯧꯅꯤ꯫" "ꯐꯤ ꯁꯨꯕ ꯍꯩꯇꯦ ꯌꯥꯝꯕꯨꯡꯇꯣꯟ, ꯈꯣꯡꯎꯞꯇꯣ ꯑꯣꯏꯅ ꯁꯦꯡꯗꯣꯛꯆꯒꯦ꯫" ꯇꯞꯅ ꯈꯨꯝꯖꯔꯛꯄꯅꯤ꯫ ꯂꯟꯆꯦꯟꯕꯗꯣ ꯍꯧꯅ ꯂꯥꯎꯈꯠꯂꯛꯏ, "ꯑꯩ, ꯑꯩꯅ ꯇꯧ ꯍꯥꯏꯗꯤ ꯀꯣꯛ ꯇꯧ꯫ ꯈꯣꯝꯒꯠꯂꯨ ꯐꯤꯌꯥꯝꯁꯦ, ꯑꯩꯒꯤ ꯇꯨꯡ ꯏꯜꯂꯧ, ꯁꯠ ꯁꯠ ꯇꯧꯅꯦ꯫" ꯇꯐꯤꯡ ꯇꯐꯤꯡ ꯐꯤꯌꯥꯝꯗꯣ ꯈꯣꯝꯒꯠꯂꯒ ꯂꯟꯆꯦꯟꯕꯒꯤ ꯃꯇꯨꯡ ꯏꯟꯅꯩ꯫ ꯍꯩꯕꯣꯏ ꯍꯩꯇꯕꯣꯏ ꯐꯤ ꯃꯌꯥꯝꯗꯣ ꯁꯥꯈ꯭ꯔꯕ ꯅꯨꯡꯁꯥ ꯃꯔꯛꯇꯨꯗ ꯖꯣꯝ ꯖꯣꯝ ꯇꯧꯗꯨꯅ ꯁꯨꯔꯤ꯫ ꯍꯩꯇ ꯍꯩꯇ ꯇꯧꯕ ꯊꯕꯛꯅꯤꯅ ꯋꯥꯕꯅꯁꯨ ꯂꯣꯏꯔꯦ꯫ ꯏꯁꯤꯡꯅꯁꯨ ꯄꯨꯝꯂꯨꯞ ꯂꯨꯞꯂꯦ ꯃꯐꯤ ꯃꯔꯣꯜꯗꯣ꯫ ꯅꯣꯡꯗꯥꯏꯔꯦꯝꯕꯒꯤ ꯐꯤꯕꯝ ꯌꯦꯡꯂꯒ ꯂꯟꯆꯦꯟꯕꯒ ꯍꯦꯟꯖꯨꯒꯗꯤ ꯅꯣꯛꯂꯤ꯫ ꯅꯨꯡꯉꯥꯏꯅ ꯐꯝꯗꯨꯅ ꯌꯦꯡꯂꯤ꯫ ꯁꯨꯔꯤꯕ ꯐꯤꯌꯥꯝꯗꯣ ꯐꯧꯗꯣꯛꯂꯨꯔꯒ ꯅꯣꯡꯗꯥꯏꯔꯦꯝꯕ ꯂꯟꯆꯦꯟꯕꯒꯤ ꯅꯥꯛꯇ ꯂꯥꯛꯇꯨꯅ ꯇꯝꯂꯔꯦ꯫ "ꯌꯥꯝꯕꯨꯡ, ꯂꯣꯏꯖꯔꯦ꯫" "ꯑꯗꯨꯗꯤ ꯈꯣꯡꯎꯞ ꯃꯌꯥꯝꯁꯦ ꯁꯦꯡꯂꯣꯗꯅ꯫ ꯊꯕꯛ ꯑꯃ ꯇꯧꯕꯗ ꯄꯨꯡ 700 700 ꯆꯪꯉꯤꯁꯤꯕꯨ ꯀꯃꯥꯏꯅ ꯇꯧꯕꯅꯣ? ꯃꯤ ꯑꯣꯏꯔꯣꯏ ꯏꯕꯣ, ꯃꯤꯅꯥꯏ ꯑꯣꯏꯅꯤ, ꯃꯤꯅꯥꯏꯀꯣ꯫ ꯇꯧ, ꯑꯗꯨꯗ ꯂꯩꯔꯦ ꯇꯨ꯫" ꯂꯟꯆꯦꯟꯕꯅ ꯍꯥꯏꯔꯛꯄꯗꯨ ꯌꯦꯡꯂꯒ ꯅꯣꯡꯗꯥꯏꯔꯦꯝꯕ ꯇꯞꯅ ꯐꯝꯊꯩ꯫ ꯈꯣꯡꯎꯞ ꯃꯌꯥꯝꯗꯨ ꯋꯥꯔꯁꯨ ꯋꯥꯅ ꯁꯦꯡꯗꯣꯛꯄ ꯂꯣꯏꯔꯦ꯫ ꯃꯁꯥꯗꯨ ꯄꯣꯞ ꯇꯥꯔꯦ ꯋꯥꯕꯗ꯫ ꯇꯧꯊꯣꯛꯇꯅ ꯇꯧꯕ ꯊꯕꯛꯅꯤ, ꯍꯛꯆꯥꯡ ꯇꯞ ꯇꯥꯔꯦ, ꯄꯣꯊꯥꯅꯤꯡꯂꯦ꯫ ꯃꯐꯤ ꯃꯔꯣꯜ, ꯃꯃꯥꯏ ꯃꯃꯤꯠ ꯏꯆꯨ ꯆꯨꯔꯦ꯫ ꯍꯦꯟꯖꯨꯗꯨ ꯅꯣꯛꯀꯦꯝ ꯍꯥꯏꯒꯦꯝꯅꯗꯨꯅ ꯍꯥꯏꯔꯛꯏ, "ꯆꯐꯨ ꯀꯣꯠꯄ ꯍꯧꯗꯣꯡ ꯃꯥꯜꯂꯤꯕꯨ, ꯏꯁꯨ ꯂꯟꯆꯦꯟ ꯃꯁꯤꯒꯤ ꯃꯤꯅꯥꯏ ꯃꯆꯥꯁꯦ꯫ ꯐꯅꯕꯨ ꯄꯛꯆꯔꯤ ꯄꯨ꯫ ꯀꯩꯊꯦꯜ ꯃꯆꯤꯗ ꯊꯕꯛ ꯇꯧꯍꯜꯂꯗ꯭ꯔꯥ ꯈꯪꯗꯦ, ꯁꯦꯜ ꯐꯅꯌꯥꯝ ꯇꯥꯟꯖꯅꯤ꯫" ꯅꯣꯛꯆꯩ ꯃꯁꯨ ꯃꯄꯨꯗꯣ꯫ ꯅꯣꯡꯗꯥꯏꯔꯦꯝꯕꯗꯣ ꯇꯞꯅ ꯍꯧꯒꯠꯂꯛꯂꯦ꯫ ꯍꯥꯏꯖꯔꯛꯏ, "ꯌꯥꯝꯕꯨꯡꯇꯣ, ꯂꯣꯏꯖꯔꯦ, ꯆꯠꯆꯕ ꯌꯥꯔꯗ꯭ꯔꯥ?" "ꯑꯩ ꯉꯥꯏꯈꯣ, ꯏꯁꯨ ꯂꯟꯆꯦꯟ, ꯄꯨꯄꯨꯒꯤ ꯈꯣꯡꯎꯞꯁꯦ ꯃꯣꯠꯂꯤꯅꯦ, ꯁꯦꯡꯗꯣꯛꯍꯟꯁꯤꯗꯅ꯫" ꯍꯦꯟꯗ꯭ꯔꯨꯅ ꯃꯈꯣꯡꯗ ꯇꯣꯡꯂꯤꯕ ꯈꯣꯡꯎꯞꯇꯨ ꯈꯖꯤꯛ ꯊꯥꯡꯒꯠꯂꯒ ꯍꯥꯏꯔꯛꯏ꯫ ꯂꯟꯆꯦꯟꯕꯁꯨ ꯃꯄꯨꯒꯤ ꯈꯣꯡꯎꯞꯇꯨ ꯌꯦꯡꯂꯒ, "ꯍꯣꯏꯅꯦ ꯄꯨꯄꯨ, ꯃꯣꯠꯂꯦ꯫ ꯍꯥꯏ, ꯄꯨꯄꯨꯒꯤ ꯈꯣꯡꯎꯞꯁꯦ ꯁꯦꯡꯉꯝꯈꯣ꯫ ꯂꯧꯊꯣꯛꯄꯤꯔꯛꯎ꯫" "ꯑꯗꯨꯝ ꯁꯦꯡꯍꯜꯂꯁꯤꯗ, ꯂꯧꯊꯣꯛꯄ ꯉꯝꯂꯔꯣꯏ꯫" ꯍꯦꯟꯗ꯭ꯔꯨꯅ ꯍꯥꯏꯔꯛꯄꯅꯤ꯫ ꯂꯟꯆꯦꯟꯕꯁꯨ ꯃꯄꯨꯒꯤ ꯋꯥꯐꯝꯗꯨ ꯌꯥꯔꯛꯏ꯫ "ꯍꯥꯏ, ꯁꯦꯡꯗꯣꯛꯑꯣ ꯑꯗꯨꯝ꯫" ꯅꯣꯡꯗꯥꯏꯔꯦꯝꯕꯅ ꯂꯦꯞꯇꯨꯅ ꯂꯩꯈ꯭ꯔꯕꯗ ꯂꯟꯆꯦꯟꯕꯅ ꯅꯣꯡꯗꯥꯏꯔꯦꯝꯕꯕꯨ ꯉꯛꯁꯝ ꯄꯥꯏꯗꯨꯅ ꯏꯟꯊꯩ꯫ "ꯐꯠ ꯁꯦꯡꯉꯨꯅꯦ!" ꯎꯄꯥꯏ ꯂꯩꯇꯦ꯫ ꯍꯦꯟꯗ꯭ꯔꯨꯒꯤ ꯃꯈꯣꯡꯗ ꯇꯣꯡꯂꯤꯕ ꯈꯣꯡꯎꯞꯇꯣ ꯁꯦꯡꯕ ꯍꯧꯔꯛꯏ꯫ ꯍꯦꯟꯗ꯭ꯔꯨꯅ ꯇꯧꯒꯦ ꯃꯇꯥꯒꯨꯝ ꯅꯣꯡꯗꯥꯏꯂꯦꯝꯕꯒꯤ ꯂꯦꯡꯕꯥꯗ ꯃꯈꯣꯡ ꯊꯥꯡꯒꯠꯂꯤ꯫ ꯂꯟꯆꯦꯟꯕꯁꯨ ꯅꯣꯛꯏ ꯎꯁꯤꯠꯇꯅ꯫ ꯇꯧꯔꯤꯕꯗꯨ ꯀꯨꯞꯅ ꯌꯦꯡꯂꯤꯕ ꯅꯤꯡꯊꯧ ꯉꯝꯕꯗꯣ ꯅꯨꯡꯁꯥ ꯊꯤꯕꯒꯤ ꯁꯣꯔ ꯍꯣꯟꯗꯣꯛꯆꯩ꯫ ꯍꯦꯟꯗ꯭ꯔꯨꯒꯤ ꯈꯣꯡꯎꯞ ꯁꯦꯡꯕ ꯂꯣꯏꯔꯕꯗ ꯂꯟꯆꯦꯟꯕꯅ ꯁꯦꯜ ꯈꯔ ꯄꯨꯊꯣꯛꯇꯨꯅ ꯄꯤꯔꯛꯏ꯫ "ꯁꯦ, ꯂꯧꯁꯤꯜꯂꯨ꯫" "ꯌꯥꯔꯅꯤ ꯌꯥꯝꯕꯨꯡꯇꯣꯟ, ꯑꯩ ꯂꯧꯖꯔꯣꯏ꯫" "ꯏꯍꯦ, ꯀꯔꯤꯒꯤ ꯏꯀꯥꯏꯔꯤꯅꯣ? ꯊꯕꯛ ꯁꯨꯔꯗꯤ ꯁꯦꯜ ꯄꯤꯅꯕꯅꯤꯅꯦ꯫ ꯌꯥꯝꯗꯦ ꯍꯥꯏꯔꯣ? ꯑꯗꯨꯕꯨ ꯀꯣꯛ ꯍꯥꯏꯔ ꯂꯣꯏꯔꯦ, ꯍꯥꯞꯇꯣꯛꯀꯦ꯫" ꯁꯦꯜ ꯈꯔ ꯂꯧꯊꯣꯛꯇꯨꯅ ꯅꯣꯡꯗꯥꯏꯔꯦꯝꯕꯒꯤ ꯄꯤꯈꯥꯎꯗ ꯅꯝꯁꯤꯜꯂꯤ꯫ ꯑꯗꯨꯒ ꯃꯥꯕꯨ ꯏꯟꯗꯨꯅ ꯍꯥꯏꯔꯛꯏ, "ꯆꯠꯈ꯭ꯔꯣ, ꯆꯠꯂꯣ꯫ ꯃꯁꯤꯅꯤ ꯅꯪꯒꯤ ꯄꯨꯟꯁꯤ꯫ ꯃꯤꯅꯥꯏꯅꯤ, ꯀꯩꯗꯧꯅꯨꯡꯗ ꯈꯛ ꯀꯥꯎꯊꯣꯛꯀꯅꯨ꯫ ꯁꯤꯖꯤꯟꯅꯅꯤꯡꯕ ꯃꯑꯣꯡꯗ ꯁꯤꯖꯤꯟꯅꯕ ꯌꯥꯕ ꯃꯤꯁꯛꯅꯤ ꯅꯪꯗꯤ꯫" ꯅꯣꯡꯗꯥꯏꯔꯦꯝꯕꯗꯣ ꯑꯁꯤꯕꯒꯨꯝ ꯃꯁꯥꯗꯣ ꯍꯤꯛꯊꯗꯨꯅ ꯊꯣꯔꯛꯏ꯫ ꯍꯤꯡꯅꯤꯡꯕ ꯄꯣꯛꯇ꯭ꯔꯦ ꯉꯁꯤꯗꯤ ꯃꯍꯥꯛ꯫ ꯃꯤꯠꯂꯨꯗꯒꯤ ꯄꯤꯔꯥꯡ ꯆꯦꯟꯊꯔꯨꯕꯁꯨ ꯇꯧꯔꯨꯗꯦ꯫ ꯃꯈꯣꯡ ꯁꯣ ꯁꯣ ꯆꯦꯟꯗꯨꯅ ꯂꯝꯕꯤ ꯃꯇꯥꯏꯗ ꯑꯉꯥꯎꯕꯒꯨꯝ ꯆꯠꯂꯤ꯫ ꯃꯥꯅ ꯆꯠꯂꯤꯕꯗꯣ ꯊꯕꯛ ꯆꯠꯂꯨꯕꯒꯤ ꯍꯜꯂꯛꯂꯤꯕ ꯇꯌꯥꯜꯅ ꯒꯥꯔꯤꯗꯒꯤ ꯆꯦꯞꯊꯗꯨꯅ ꯌꯦꯡꯂꯛꯏ꯫ "ꯑꯥꯏ, ꯀꯩꯗꯧꯔꯤꯅꯣ ꯁꯤꯅ?" ꯈꯥꯝꯗꯨꯅ ꯀꯨꯝꯊꯔꯛꯏ꯫ ꯅꯣꯡꯗꯥꯏꯔꯦꯝꯕꯗꯨ ꯀꯨꯝꯊꯔꯛꯂꯤꯕ ꯇꯌꯥꯜꯕꯨ ꯅꯪꯍꯧꯔꯣꯏꯗꯧꯅ ꯆꯤꯡꯊꯣꯛꯂꯒ ꯗ꯭ꯔꯥꯏꯚꯔ ꯁꯤꯠꯇ ꯐꯝꯈ꯭ꯔꯦ꯫ ꯇꯌꯥꯜꯅ ꯍꯪꯂꯛꯏ ꯏꯉꯛ ꯉꯛꯅ, "ꯀꯩꯅꯣ ꯇꯧꯔꯤꯗꯨꯕꯣ?" ꯈꯨꯝꯗꯦ, ꯁꯤꯠ ꯕꯦꯜꯗꯨ ꯐꯥꯖꯤꯟꯅꯕ ꯍꯣꯠꯅꯔꯤ ꯅꯣꯡꯗꯥꯏꯔꯦꯝꯕꯗꯣ꯫ ꯇꯌꯥꯜꯁꯨ ꯐꯤꯡꯅ ꯆꯦꯟꯁꯤꯟꯗꯨꯅ ꯐ꯭ꯔꯟꯠ ꯁꯤꯠꯇꯨꯗ ꯇꯣꯡꯈꯠꯂꯛꯏ꯫ ꯃꯥꯁꯨ ꯁꯤꯠ ꯕꯦꯜ ꯐꯥꯖꯤꯟ ꯐꯥꯖꯤꯟꯅ ꯍꯪꯂꯛꯏ, "ꯀꯔꯤ ꯃꯇꯧꯅꯣꯃꯤ? ꯀꯩꯗꯧꯔꯒꯦ? ꯅꯐꯤ ꯅꯔꯣꯜꯁꯨ ꯆꯣꯠꯅꯝ ꯅꯝꯃꯤ꯫ ꯅꯃꯥꯏ ꯅꯃꯤꯠꯁꯨ ꯏꯃꯣꯠ ꯃꯣꯠꯂꯤ꯫ ꯅꯀꯣꯛ ꯅꯔꯨꯁꯨ ꯏꯐꯥ ꯐꯥꯏ꯫ ꯀꯩꯗꯧꯔꯨꯔꯒꯦ?" ꯇꯌꯥꯜꯅ ꯍꯪꯂꯤꯕꯗꯨ ꯈꯨꯝꯕꯒꯤ ꯃꯍꯨꯠ ꯅꯣꯡꯗꯥꯏꯔꯦꯝꯕꯗꯣ ꯒꯥꯔꯤ ꯃꯃꯥꯏ ꯈꯪꯀꯛ ꯀꯛꯂꯒ ꯅꯨꯡꯁꯤꯠꯀꯤ ꯃꯥꯡ ꯊꯥꯗꯨꯅ ꯊꯧꯒꯠꯂꯛꯏ꯫ ꯊꯧꯅ ꯊꯧꯅꯁꯨ ꯍꯪꯂꯛꯏ, "ꯃꯍꯤ ꯃꯅꯥꯏ ꯌꯥꯎꯕ꯭ꯔꯥ ꯒꯥꯔꯤꯗ?" "ꯌꯥꯎꯗꯦ, ꯀꯥꯏꯗꯩꯅꯣ? ꯇꯧꯗꯕ ꯀꯨꯏꯔꯁꯤꯗꯤ꯫" ꯃꯈꯥ ꯇꯥꯈꯤꯗ꯭ꯔꯦ꯫ ꯊꯧꯔꯤꯕ ꯒꯥꯔꯤꯗꯣ ꯃꯐꯝ ꯑꯃꯗ ꯈꯥꯝꯂꯝꯂꯒ ꯊꯣꯛꯈ꯭ꯔꯦ ꯅꯣꯡꯗꯥꯏꯔꯦꯝꯕꯗꯣ꯫ ꯉꯥꯏꯍꯥꯛ ꯂꯩꯔꯒ ꯂꯤꯛꯂꯤ ꯑꯅꯤ ꯄꯨꯗꯨꯅ ꯆꯪꯂꯛꯏ꯫ ꯃꯗꯨ ꯎꯕꯗ ꯗꯌꯥꯜꯅ, "ꯑꯥꯏ, ꯊꯛꯇꯣꯏꯔꯣ? ꯋꯥ ꯌꯥꯝ ꯍꯪꯉꯛꯀꯅꯨ꯫" ꯁꯥꯎꯅꯤꯡꯕꯅ ꯉꯥꯎꯔꯕ ꯅꯣꯡꯗꯥꯏꯔꯦꯝꯕ ꯒꯥꯔꯤꯗꯨ ꯊꯧꯅ ꯊꯧꯅ ꯂꯤꯛꯂꯤ ꯃꯈꯨꯝ ꯍꯥꯡꯗꯣꯛꯇꯨꯅ ꯏꯁꯤꯡ ꯊꯛꯄꯒꯨꯝ ꯒꯔ ꯒꯔ ꯆꯤꯡꯗꯨꯅ ꯊꯛꯄ ꯍꯧꯔꯛꯂꯕꯗ ꯗꯌꯥꯜꯗꯨ ꯄꯥꯈꯠꯅ ꯈꯥꯝꯅꯕ ꯍꯣꯠꯅꯔꯛꯏ꯫ "ꯑꯁ, ꯇ꯭ꯔꯥꯐꯤꯛ ꯄꯨꯂꯤꯁꯅ ꯐꯥꯔꯗꯤ ꯐꯥꯏꯟ ꯌꯥꯝ ꯇꯥꯔꯅꯤ꯫ ꯗ꯭ꯔꯥꯏꯚꯤꯡ ꯂꯥꯏꯁꯦꯟꯁ ꯀꯛꯊꯠꯈ꯭ꯔꯗꯤ ꯀꯃꯥꯏꯅ ꯇꯧꯅꯤ? ꯃꯃꯥꯡꯗꯁꯨ ꯁꯨꯃꯥꯏꯅ ꯇꯧꯔꯨꯕꯩ ꯏꯅꯤꯡꯊꯧꯅ ꯗ꯭ꯔꯥꯏꯚꯤꯡ ꯂꯥꯏꯁꯦꯟꯁ ꯀꯛꯊꯠꯂꯨꯕ ꯀꯨꯏꯗ꯭ꯔꯤ꯫ ꯅꯣꯡꯗꯥꯏꯔꯦꯝꯕ, ꯐꯔꯛ ꯇꯥꯈ꯭ꯔꯦ ꯅꯪꯁꯦ꯫" "ꯐꯥꯅꯤꯡ ꯐꯥꯁꯅꯨ, ꯀꯛꯅꯤꯡ ꯀꯛꯁꯅꯨ, ꯃꯋꯥ ꯂꯧꯗꯦ꯫ ꯑꯩꯒꯤ ꯄꯨꯟꯁꯤꯅ ꯃꯋꯥ ꯂꯧꯕ ꯀꯅꯥꯝ ꯂꯩꯇꯦ, ꯑꯩꯒꯤ ꯅꯨꯄꯤꯗꯒꯤ ꯍꯦꯟꯅ꯫" ꯉꯥꯡꯊꯣꯔꯛꯂꯤꯕ ꯋꯥꯗꯨꯗ ꯗꯌꯥꯜ ꯃꯁꯝꯗꯨ ꯀꯟꯅ ꯄꯥꯏꯁꯤꯜꯂꯒ ꯈꯥꯡꯉꯤ꯫ ꯅꯣꯡꯗꯥꯏꯔꯦꯝꯕꯁꯨ ꯂꯩꯔꯛꯂꯤꯕ ꯂꯤꯛꯂꯤ ꯑꯅꯤꯗꯣ ꯊꯛꯅ ꯊꯛꯅ ꯒꯥꯔꯤꯗꯣ ꯊꯧꯔꯛꯄꯅ ꯃꯈꯣꯏ ꯑꯅꯤꯅ ꯍꯦꯛ ꯍꯦꯛ ꯂꯥꯛꯄ ꯂꯝꯄꯥꯛꯇꯨ ꯌꯧꯔꯦ꯫ ꯃꯌꯥꯏꯗꯨꯗ ꯒꯥꯔꯤꯗꯣ ꯈꯪꯈꯥꯝ ꯈꯥꯝꯂꯒ ꯁ꯭ꯇꯤꯌꯥꯔꯤꯡ ꯋꯤꯜꯗꯨꯗ ꯂꯥꯏꯕꯛꯇꯣ ꯉꯥꯊꯗꯨꯅ ꯂꯩꯔꯛꯏ꯫ ꯉꯥꯎꯔꯦ ꯅꯣꯡꯗꯥꯏꯔꯦꯝꯕꯗꯣ ꯁꯥꯊꯤꯅ ꯃꯀꯣꯛ ꯄꯨꯕ ꯉꯝꯗ꯭ꯔꯗꯨꯅ ꯉꯥꯊꯔꯤꯕꯅꯤ꯫ ꯊꯃꯣꯏꯗ ꯂꯩꯕ ꯄꯦꯟꯗꯕꯁꯤꯡꯗꯣ ꯐꯣꯡꯗꯣꯛꯄ ꯍꯧꯔꯛꯏ꯫ "ꯑꯐꯕ ꯀꯅꯥꯁꯨ ꯂꯩꯇꯦ꯫ ꯃꯤꯑꯣꯏꯕꯗꯒꯤ ꯍꯦꯟꯅ ꯇꯝꯊꯤꯕ ꯁꯥ ꯑꯩꯒꯤ ꯄꯨꯟꯁꯤꯅ ꯊꯦꯡꯅꯔꯛꯇ꯭ꯔꯤ꯫ ꯄꯣꯛꯂꯝꯗꯕꯅ ꯍꯦꯟꯅ ꯐꯕ ꯃꯄꯣꯛꯅꯤ꯫ ꯅꯣꯡꯗꯥꯏꯔꯦꯝꯕ, ꯑꯩꯕꯨ ꯑꯝꯇ ꯋꯥꯈꯜ ꯇꯥꯍꯜꯂꯨ ꯀꯩꯗꯧꯕꯒꯦ?" ꯃꯃꯥꯏ ꯐꯠ ꯍꯥꯏꯒꯠꯂꯛꯇꯨꯅ ꯅꯣꯛꯃꯤ ꯅꯣꯛꯃꯤ ꯇꯧꯔꯛꯏ꯫ "ꯑꯩꯁꯦ ꯅꯨꯡꯁꯤꯕ꯭ꯔꯣ? ꯑꯩꯉꯣꯟꯗ ꯃꯨꯟꯅ ꯌꯦꯡꯂ ꯈꯨꯝꯂꯣ꯫ ꯑꯩꯁꯦ ꯅꯨꯡꯁꯤꯕ꯭ꯔꯥ?" "ꯅꯨꯡꯁꯤꯅ, ꯌꯥꯝꯅ ꯅꯨꯡꯁꯤ꯫" "ꯃꯤꯅꯝꯕ ꯉꯥꯡꯒꯅꯨ꯫ ꯑꯇꯩꯅ ꯑꯩꯉꯣꯟꯗ ꯃꯤꯅꯝꯕ ꯉꯥꯡꯂꯕꯁꯨ ꯅꯪꯗꯤ ꯑꯩꯉꯣꯟꯗ ꯃꯤꯅꯝꯒꯅꯨ, ꯗꯌꯥꯜ꯫" ꯈꯨꯗꯣꯝꯕꯤ ꯊꯥꯡꯒꯠꯇꯨꯅ ꯍꯥꯏꯔꯛꯄꯅꯤ꯫ ꯗꯌꯥꯜꯁꯨ ꯋꯥꯈꯜ ꯋꯥꯔꯛꯏ꯫ ꯇꯞꯊꯅꯁꯨ ꯍꯥꯏꯔꯛꯏ, "ꯅꯪꯉꯣꯟꯗ ꯑꯩꯅ ꯃꯤꯅꯝꯕ ꯉꯥꯡꯂꯣꯏꯌꯦ꯫" "ꯑꯩ ꯊꯥꯖꯗꯦ꯫" ꯀꯨꯝꯊꯈ꯭ꯔꯦ ꯅꯣꯡꯗꯥꯏꯔꯦꯝꯕꯗꯣ꯫ ꯗꯌꯥꯜꯁꯨ ꯊꯨꯅ ꯀꯨꯝꯊꯔꯛꯇꯨꯅ ꯃꯅꯥꯛꯇ ꯂꯥꯛꯏ꯫ ꯃꯥꯕꯨ ꯁꯣꯛꯂꯨꯒꯦ ꯇꯧꯕꯗ ꯏꯟꯊꯣꯔꯛꯇꯨꯅ ꯋꯥꯔꯧꯅ ꯍꯥꯏꯔꯛꯏ, "ꯅꯪꯁꯨ ꯑꯩꯕꯨ ꯅꯨꯡꯁꯤꯕ ꯁꯥꯕꯅꯤ꯫ ꯆꯦꯛꯇ ꯆꯦꯛꯁꯤꯜꯂꯛꯂꯕ ꯃꯇꯝꯗ ꯑꯩꯒꯤꯗꯃꯛ ꯀꯅꯥꯁꯨ ꯂꯩꯇꯦ꯫ ꯅꯪꯁꯨ ꯅꯤꯡꯊꯧ ꯃꯤꯐꯠꯇꯒꯤ ꯃꯤꯆꯪꯅꯤ꯫ ꯅꯍꯥꯟ ꯅꯪꯅ ꯅꯤꯡꯊꯧꯒꯤ ꯃꯤꯆꯪ ꯆꯪꯂꯒ ꯑꯩꯕꯨ ꯐꯥꯈꯤꯕꯗꯣ ꯑꯩ ꯀꯥꯎꯔꯝꯒꯅꯤ ꯈꯟꯕ꯭ꯔꯣ? ꯑꯩꯒꯤ ꯊꯃꯣꯏꯅ ꯀꯌꯥꯝ ꯅꯪꯕꯨ ꯋꯥꯔꯧꯈꯤ, ꯅꯪ ꯈꯪꯕ꯭ꯔꯥ? ꯑꯩꯅ ꯅꯪꯁꯦ ꯑꯩꯒꯤ ꯕꯣꯗꯤꯒꯥꯔꯗꯅꯤ ꯈꯟꯈꯤꯕ ꯂꯩꯇꯦ꯫ ꯑꯁꯨꯛ ꯀꯨꯏꯕꯁꯦ ꯅꯪꯕꯨ ꯑꯩꯒꯤ ꯃꯔꯨꯞꯅꯤ ꯈꯟꯈꯤꯕꯅꯤ, ꯏꯌꯥꯝꯕꯅꯤ, ꯏꯅꯥꯎꯅꯤ, ꯑꯩꯒꯤ ꯄꯨꯝꯅꯃꯛꯅꯤ ꯈꯟꯈꯤꯕꯅꯤ꯫ ꯑꯗꯨꯕꯨ ꯅꯪꯅꯁꯨ ꯑꯩꯒꯤ ꯊꯥꯖꯕ ꯍꯥꯠꯄꯅꯤ, ꯍꯧꯖꯤꯛ ꯑꯩꯅ ꯊꯥꯖꯕ ꯀꯅꯥꯁꯨ ꯂꯩꯇꯦ꯫" ꯗꯌꯥꯜꯒꯤ ꯊꯃꯣꯏ ꯃꯆꯦꯠ ꯇꯥꯅ ꯀꯥꯏꯔꯦ꯫ ꯅꯤꯡꯊꯧꯒꯤ ꯌꯥꯊꯪ ꯉꯥꯛꯂꯨꯕꯅ ꯃꯥꯒꯤ ꯃꯔꯨꯞꯅ ꯑꯁꯤ ꯌꯧꯅ ꯋꯥꯔꯧꯔꯝꯂꯦ꯫ ꯀꯔꯝꯅꯗꯤ ꯋꯥꯔꯧꯔꯣꯏ, ꯋꯥꯔꯧꯐꯝꯁꯨ ꯊꯣꯛꯏ꯫ ꯃꯄꯤ ꯇꯥꯅ ꯀꯞꯇꯨꯅ ꯍꯥꯏꯔꯛꯏ, "ꯃꯗꯨꯒꯤ ꯅꯪꯅ ꯑꯩꯕꯨ ꯋꯥꯔꯧꯔꯤꯕ꯭ꯔꯥ? ꯑꯩꯅ ꯅꯪꯕꯨ ꯈꯥꯝꯈꯤꯕꯗꯤ ꯅꯤꯡꯊꯧꯒꯤ ꯃꯤꯆꯪ ꯆꯪꯈꯤꯕ ꯅꯠꯇꯦ꯫" "ꯇꯥꯅꯤꯡꯗꯦ꯫ ꯅꯈꯣꯏ ꯑꯃꯠꯇꯒꯤ ꯋꯥ ꯑꯩꯅ ꯇꯥꯅꯤꯡꯗꯦ꯫ ꯉꯁꯤꯁꯨ ꯅꯈꯣꯏꯅ ꯑꯩꯕꯨ ꯊꯥꯗꯣꯛꯇꯨꯅ ꯆꯠꯈꯤꯕꯗ ꯑꯩꯉꯣꯟꯗ ꯀꯔꯤ ꯊꯣꯛꯈꯤ? ꯃꯤꯅ ꯑꯩꯉꯣꯟꯗ ꯀꯌꯥꯝ ꯂꯥꯛꯆꯈꯤ ꯅꯈꯣꯏꯅ ꯈꯪꯕ꯭ꯔꯥ? ꯑꯩꯒꯤ ꯊꯃꯣꯏ ꯀꯌꯥꯝ ꯆꯥꯛꯈꯤ ꯅꯪꯅ ꯎꯕ꯭ꯔꯣ? ꯃꯥꯁꯨ ꯑꯩꯕꯨ ꯊꯥꯗꯣꯛꯇꯨꯅ ꯌꯥꯝ ꯆꯠꯅꯤꯡꯕꯅꯤ꯫" ꯉꯝꯕꯣꯏ ꯉꯝꯗꯕꯣꯏ ꯃꯣꯕꯥꯏꯜ ꯂꯧꯊꯣꯛꯇꯨꯅ ꯏꯆꯟꯗ ꯀꯣꯜ ꯇꯧꯏ꯫ ꯅꯣꯡꯗꯥꯏꯔꯝꯕꯒꯤ ꯀꯣꯜ ꯂꯥꯛꯄꯗ ꯄꯥꯏꯈꯠꯂꯤ꯫ ꯒꯥꯔꯤ ꯃꯅꯨꯡꯗ ꯂꯩꯁꯅꯥ ꯐꯝꯂꯤꯕꯅꯤ꯫ ꯅꯥꯀꯣꯡꯗ ꯃꯣꯕꯥꯏꯜ ꯇꯞꯅ ꯊꯝꯂꯒ, "ꯍꯜꯂꯣ?" "ꯑꯣ, ꯍꯜꯂꯣ ꯍꯥꯏꯕ꯫ ꯅꯪꯅꯁꯨ ꯑꯩꯕꯨ ꯃꯤꯇꯣꯞꯅꯤ ꯂꯧꯔꯕ? ꯌꯥꯏ, ꯌꯥꯏ꯫" ꯈꯣꯟꯖꯦꯜꯗꯨ ꯇꯥꯕꯗ ꯏꯆꯟꯁꯨ ꯐꯥꯕ ꯉꯝꯂꯦ꯫ ꯅꯣꯡꯗꯥꯏꯔꯦꯝꯕ ꯍꯤꯗꯥꯛ ꯉꯥꯎꯔꯤ꯫ ꯍꯦꯟꯅ ꯄꯥꯈꯠꯄ ꯄꯣꯛꯂꯛꯏ꯫ ꯃꯁꯥꯗꯣ ꯍꯨꯃꯥꯡ ꯀꯥꯡꯂꯛꯏ꯫ ꯑꯗꯨꯕꯨ ꯀꯩꯁꯨ ꯇꯧꯗꯕ ꯁꯥꯗꯨꯅ ꯋꯥ ꯉꯥꯡꯕꯗꯤ ꯍꯣꯠꯅꯔꯛꯏ꯫ "ꯀꯩꯗꯧꯔꯒꯦ ꯑꯃꯨꯛ?" "ꯅꯪ ꯑꯩꯕꯨ ꯊꯥꯗꯣꯛꯇꯨꯅ ꯁꯨꯡꯆꯠ ꯆꯠꯂꯣꯏ, ꯑꯩꯒꯤ ꯅꯥꯛꯇ ꯑꯗꯨꯝ ꯂꯩꯒꯅꯤ ꯍꯥꯏꯈꯤꯕꯗꯥꯏ?" "ꯍꯥꯏꯈꯤ꯫" "ꯑꯗꯨꯒ ꯉꯁꯤꯅ ꯀꯩꯒꯤ ꯑꯩꯕꯨ ꯊꯥꯗꯣꯛꯇꯨꯅ ꯆꯠꯂꯤꯕ? ꯅꯪꯅ ꯆꯠꯈ꯭ꯔꯕꯗ ꯑꯩꯉꯣꯟꯗ ꯀꯔꯤ ꯊꯣꯛꯏ ꯅꯪꯅ ꯈꯪꯉꯔꯣꯏ꯫ ꯃꯤꯅ ꯑꯩꯁꯦ ꯀꯌꯥꯝ ꯂꯥꯛꯆꯅ ꯇꯧꯔꯛꯏ ꯅꯪꯅ ꯎꯈ꯭ꯔꯔꯣꯏ꯫ ꯅꯪꯅ ꯑꯩꯕꯨ ꯅꯨꯡꯁꯤꯔꯤꯕꯗꯣ ꯀꯩꯗꯅꯣ ꯑꯝꯇ ꯍꯥꯏꯌꯨ꯫" "ꯑꯩ ꯌꯧꯔꯛꯑꯒ ꯐꯖꯅ ꯍꯥꯏꯔꯛꯑꯒꯦ꯫" "ꯍꯥꯏ, ꯇꯧꯁꯤꯟꯅꯕꯅ ꯀꯥꯟꯅꯔꯣꯏꯀꯣ꯫ ꯅꯪꯕꯨ ꯑꯩꯅ ꯀꯌꯥ ꯃꯤꯁ ꯇꯧꯏ ꯅꯪ ꯈꯪꯕ꯭ꯔꯥ? ꯋꯥꯔꯛꯂꯕ ꯃꯇꯝꯗ ꯑꯩꯅ ꯅꯪ ꯃꯤꯁ ꯇꯧꯋꯦ ꯃꯔꯝꯁꯦ ꯀꯩꯅꯣ? ꯑꯩꯅꯇ ꯃꯤꯁ ꯇꯧꯕ ꯅꯪꯅꯗꯤ ꯇꯧꯕꯤꯗꯕ, ꯑꯩꯅꯗꯤ ꯅꯨꯡꯁꯤꯖꯕ ꯅꯪꯅꯗꯤ ꯅꯨꯡꯁꯤꯕꯤꯗꯕ, ꯑꯩꯅꯗ ꯈꯝꯕꯜꯖꯕ ꯅꯪꯅꯗꯤ ꯈꯝꯕꯟꯕꯤꯗꯕ꯫ ꯍꯣꯏ, ꯀꯥꯏꯗꯦ ꯈꯝꯕꯜꯅꯤ꯫ ꯅꯪꯅ ꯈꯝꯕꯟꯅꯕ ꯊꯕꯛ ꯑꯩꯅ ꯇꯧꯗꯦ꯫ ꯅꯪꯒꯤ ꯄꯨꯛꯅꯤꯡꯒꯤ ꯑꯄꯥꯝꯕ ꯈꯪꯅ ꯑꯩꯅ ꯆꯠꯂꯤ꯫ ꯑꯗꯨꯒ ꯑꯩꯒꯤ ꯄꯨꯛꯅꯤꯡꯒꯤ ꯑꯄꯥꯝꯕꯗꯤ ꯅꯪꯅ ꯈꯪꯕꯤꯗꯦ꯫" ꯈꯨꯝꯐꯝ ꯈꯪꯗ꯭ꯔꯦ ꯏꯆꯟꯗꯣ ꯃꯣꯕꯥꯏꯜꯗꯨ ꯆꯦꯠꯅ ꯄꯥꯏꯁꯤꯜꯂꯤ꯫ ꯅꯣꯡꯗꯥꯏꯔꯦꯝꯕꯒꯤ ꯋꯥꯀꯠ ꯇꯥꯔꯕꯁꯨ ꯊꯦꯝꯖꯤꯟꯕ ꯉꯝꯗꯦ꯫ ꯑꯗꯨꯅ ꯋꯥ ꯊꯩꯗꯣꯔꯛꯏ꯫ "ꯋꯥꯈꯜ ꯇꯥꯔꯀꯥꯟꯗ ꯋꯥꯔꯤ ꯁꯥꯟꯅꯔꯁꯤ꯫ ꯑꯩꯁꯨ ꯍꯜꯂꯛꯏ꯫ ꯂꯝꯕꯤꯗ ꯂꯩꯔꯤ꯫ ꯒꯥꯔꯤ ꯇꯣꯡꯕꯅꯤꯅ ꯅꯪꯅ ꯉꯥꯡꯂꯤꯗꯣ ꯅꯤꯡꯊꯤꯅ ꯇꯥꯗ꯭ꯔꯦ, ꯁꯥꯎꯔꯅꯨ꯫" ꯅꯨꯄꯤꯗꯨꯅ ꯈꯨꯝꯂꯛꯂꯤꯕꯗꯣ ꯈꯨꯗꯣꯡ ꯆꯥꯗ꯭ꯔꯦ, ꯈꯟꯕꯤꯈꯤꯗ꯭ꯔꯦ, ꯍꯧꯅ ꯂꯥꯎꯈꯠꯂꯛꯏ꯫ "ꯌꯥꯔꯣꯏ! ꯑꯩꯕꯨ ꯑꯉꯥꯎꯕ꯭ꯔꯣ, ꯍꯥ? ꯑꯩꯁꯤꯕꯨ ꯑꯉꯥꯎꯕ꯭ꯔꯥ? ꯀꯩꯒꯤꯅꯣ ꯋꯥꯈꯜ ꯇꯥꯔꯒ ꯁꯥꯟꯅꯕ ꯍꯥꯏꯕꯗꯤ, ꯍꯥ? ꯑꯩꯅ ꯉꯥꯡꯕ ꯇꯥꯅꯤꯡꯗꯕꯩ ꯋꯥꯔꯣ? ꯑꯩꯅ ꯉꯥꯡꯕ ꯇꯥꯗ꯭ꯔꯗꯤ ꯀꯅꯥꯅ ꯉꯥꯡꯕ ꯇꯥꯒꯦ ꯍꯥꯏꯅꯣ? ꯅꯅꯥꯛꯇ ꯑꯩꯉꯣꯟꯗ ꯍꯦꯟꯕ ꯀꯅꯥ ꯐꯝꯂꯤꯒꯦ? ꯀꯔꯤ ꯅꯨꯡꯁꯤ ꯋꯥꯔꯤ ꯆꯤꯊꯅꯔꯤꯒꯦ? ꯈꯪꯖꯕ ꯌꯥꯒꯗ꯭ꯔꯥ? ꯑꯩ ꯇꯦꯛꯁ ꯑꯣꯏꯅ ꯊꯥꯔꯛꯑꯒꯦ꯫ ꯅꯪꯒꯤ ꯈꯣꯟꯖꯦꯜ ꯇꯥꯅꯤꯡꯕꯅ ꯉꯥꯎꯔꯤꯕ ꯑꯩꯒꯤ ꯏꯐꯝꯗ ꯑꯏꯕ ꯋꯥꯍꯩꯗꯨꯅ ꯅꯪꯒꯤ ꯈꯣꯟꯖꯦꯜꯒꯤ ꯃꯍꯨꯠ ꯁꯤꯟꯕ ꯀꯩꯗꯧꯅꯨꯡꯗ ꯌꯥꯔꯣꯏ꯫ ꯑꯩꯅ ꯇꯥꯅꯤꯡꯕꯗꯤ ꯅꯪꯒꯤ ꯈꯣꯟꯖꯦꯜꯅꯤ, ꯅꯪꯒꯤ ꯑꯏꯕ ꯅꯄꯥꯎ ꯅꯠꯇꯦ꯫ ꯑꯩꯅ ꯈꯧꯔꯥꯡꯂꯤꯕꯁꯦ ꯅꯪꯒꯤ ꯈꯣꯟꯖꯦꯜꯕꯨꯅꯤ꯫ ꯃꯗꯨ ꯅꯪꯅ ꯈꯪꯗ꯭ꯔꯤꯗꯨ ꯀꯩꯒꯤꯅꯣ? ꯅꯣꯡꯗꯥꯏꯔꯦꯝꯕꯅ ꯊꯥꯒꯩ ꯁꯦꯡꯅ ꯃꯔꯩ ꯇꯧꯔꯛꯂꯕꯗ ꯏꯆꯟꯗꯨ ꯇꯧꯐꯝ ꯈꯪꯗ꯭ꯔꯗꯨꯅ ꯇꯨꯃꯤꯟꯅ ꯑꯣꯏꯅ ꯂꯩꯁꯤꯜꯂꯦ꯫ ꯅꯣꯡꯗꯥꯏꯔꯦꯝꯕꯁꯨ ꯇꯞꯊꯔꯛꯇꯨꯅ ꯍꯥꯏꯔꯛꯏ, "ꯅꯪ ꯍꯜꯂꯛꯑꯣ, ꯑꯩ ꯌꯥꯝ ꯋꯥꯔꯦ꯫ ꯅꯪꯒꯤ ꯇꯝꯄꯥꯛꯇ ꯃꯨꯟꯈꯥꯛꯅꯗꯨꯅ ꯃꯤꯀꯨꯞ ꯑꯃꯇ ꯑꯣꯏꯔꯕꯁꯨ ꯄꯣꯊꯥꯖꯒꯦ꯫ ꯑꯩ ꯌꯥꯝ ꯋꯥꯔꯦ꯫ ꯃꯈꯣꯏ ꯃꯌꯥꯝꯅ ꯑꯩꯕꯨ ꯊꯕꯛ ꯁꯨꯍꯜꯂꯦ꯫" ꯍꯟꯗꯛꯀꯤ ꯋꯥꯐꯝꯗꯨꯃꯗꯤ ꯏꯆꯟ ꯃꯄꯤ ꯏꯔꯥ ꯆꯦꯜꯂꯛꯏ꯫ ꯈꯨꯗꯛꯇ ꯅꯣꯡꯗꯥꯏꯔꯦꯝꯕꯒꯤ ꯃꯅꯥꯛꯇ ꯌꯧꯅꯤꯡꯕ ꯐꯥꯎꯔꯛꯏ꯫ ꯗꯌꯥꯁꯨ ꯉꯛꯅ ꯅꯣꯡꯗꯥꯏꯔꯦꯝꯕꯗ ꯌꯦꯡꯂꯤ꯫ ꯏꯆꯟꯅ ꯈꯨꯝꯃꯛꯇ꯭ꯔꯕꯗ ꯅꯣꯡꯗꯥꯏꯔꯦꯝꯕꯅ ꯍꯪꯂꯛꯏ, "ꯇꯥꯕ꯭ꯔꯣ? ꯑꯩꯕꯨ ꯅꯨꯡꯁꯤꯗ꯭ꯔꯕ꯭ꯔꯣ? ꯑꯩꯒꯤ ꯅꯥꯛꯇ ꯂꯥꯛꯅꯤꯡꯗ꯭ꯔꯕ꯭ꯔꯥ? ꯅꯪ ꯂꯥꯛꯑꯣ, ꯑꯩ ꯅꯪꯕꯨ ꯌꯥꯝ ꯎꯅꯤꯡꯉꯦ꯫" ꯈꯣꯟꯖꯦꯜꯗꯨ ꯍꯧꯅ ꯂꯥꯎꯅꯤꯡꯕ ꯐꯥꯎꯔꯛꯏ ꯏꯆꯟꯗꯣ꯫ "ꯑꯩ ꯅꯪꯕꯨ ꯅꯨꯡꯁꯤ, ꯅꯪꯉꯣꯟꯗꯒꯤ ꯍꯦꯟꯅ ꯅꯨꯡꯁꯤꯕ ꯀꯅꯥ ꯂꯩꯇꯦ꯫ ꯑꯗꯨꯕꯨ ꯂꯥꯎꯔꯨꯕꯗꯤ ꯉꯝꯖꯗꯦ꯫" ꯃꯣꯕꯥꯏꯜꯗꯨ ꯊꯥꯡꯊꯗꯨꯅ ꯀꯛꯊꯠꯂꯤ꯫ ꯏꯆꯟꯅ ꯀꯣꯜ ꯀꯛꯊꯠꯂꯛꯄꯗ ꯅꯣꯡꯗꯥꯏꯔꯦꯝꯕ ꯕ꯭ꯔꯪ ꯁꯥꯎꯒꯠꯂꯛꯏ꯫ "ꯑꯩꯕꯨ ꯎꯁꯤꯠ ꯊꯑꯣꯏꯗꯕ, ꯑꯩꯅ ꯉꯥꯡꯕ ꯈꯨꯝꯗꯕ꯫" ꯀꯣꯜꯗꯨ ꯍꯟꯖꯤꯟ ꯍꯟꯖꯤꯟ ꯇꯧꯁꯤꯜꯂꯤ꯫ ꯏꯆꯟꯁꯨ ꯀꯛꯊꯠꯂꯤ ꯍꯟꯖꯤꯟ ꯍꯟꯖꯤꯟ꯫ ꯇꯧꯔꯤꯕ ꯄꯨꯝꯕ ꯈꯪꯂꯤꯕꯅꯤ, ꯎꯔꯤꯕꯅꯤ ꯂꯩꯁꯅꯥꯁꯨ꯫ ꯑꯗꯨꯕꯨ ꯈꯪꯁꯤꯟ ꯎꯁꯤꯟꯅꯗ ꯂꯩꯊꯣꯛꯇꯨꯅ ꯂꯩꯔꯤꯕꯅꯤ꯫ ꯃꯍꯥꯛꯁꯨ ꯏꯟꯈꯠꯂꯛꯄ ꯃꯇꯝ ꯀꯥꯜꯂꯛꯄ ꯅꯠꯇꯦ꯫ ꯃꯇꯝꯒꯤ ꯑꯍꯣꯡꯕ ꯂꯩꯖꯔꯕꯁꯨ ꯅꯤꯡꯒꯥꯏ ꯁꯪꯗꯥꯅꯕꯒꯤ ꯃꯑꯣꯡꯗꯤ ꯑꯍꯣꯡꯕ ꯂꯩꯕ ꯅꯠꯇꯦ꯫ ꯁꯅꯥ ꯀꯣꯅꯨꯡ ꯌꯧꯔꯕꯗ ꯂꯩꯁꯅꯥꯒꯤ ꯁꯨꯃꯥꯡꯗ ꯒꯥꯔꯤ ꯈꯥꯝꯂꯦ꯫ ꯒꯥꯔꯤ ꯈꯥꯝꯕꯒꯤ ꯏꯆꯟꯗꯣ ꯄ꯭ꯔꯞ ꯄ꯭ꯔꯞ ꯆꯦꯟꯁꯤꯟꯈꯤ꯫ ꯐꯃꯨꯡꯗ ꯐꯝꯊꯗꯨꯅ ꯀꯣꯜ ꯇꯧꯁꯤꯜꯂꯤ ꯅꯣꯡꯗꯥꯏꯔꯦꯝꯕꯗ꯫ ꯑꯗꯨꯅꯕꯨ ꯃꯥꯅ ꯇꯧꯈꯤꯕꯒꯨꯝ ꯀꯣꯜꯗꯨ ꯍꯟꯖꯤꯟ ꯍꯟꯖꯤꯟ ꯀꯛꯊꯠꯂꯛꯏ꯫ ꯊꯋꯥꯏ ꯆꯥꯛꯅ ꯁꯣꯜꯂꯛꯏ ꯏꯆꯟꯗꯣ꯫ "ꯑꯩꯕꯨ ꯑꯁꯨꯛ ꯋꯥꯍꯟꯕ ꯅꯪꯒꯤ ꯃꯔꯝꯒꯤ ꯑꯩ ꯁꯣꯔ ꯐꯨꯟꯒꯠꯂ ꯁꯤꯗꯧꯔꯕꯅꯤ꯫" ꯃꯣꯕꯥꯏꯜꯗꯨ ꯊꯝꯂꯒ ꯁꯦꯠꯂꯤꯕ ꯃꯐꯤꯗꯨ ꯍꯣꯡꯗꯣꯛꯏ꯫ ꯅꯣꯡꯗꯥꯏꯔꯦꯝꯕꯒꯤ ꯁꯪꯒꯥꯏꯗ ꯆꯠꯀꯦ ꯍꯥꯏꯅ ꯇꯐꯤꯡ ꯇꯐꯤꯡ ꯊꯣꯔꯛꯄꯗ ꯂꯩꯁꯅꯥꯒ ꯃꯥꯌꯣꯛꯅꯩ꯫ ꯀꯗꯥꯏꯗꯅꯣ ꯅꯪꯅ ꯑꯗꯨꯛ ꯐꯤꯡꯅ ꯀꯔꯤ ꯇꯧꯔꯦ?" ꯈꯨꯝꯕ ꯉꯝꯗꯦ ꯏꯆꯟꯗꯣ꯫ ꯀꯔꯤ ꯈꯨꯝꯁꯤꯒꯦ ꯈꯟꯗꯨꯅ ꯂꯩꯔꯤꯉꯩ ꯍꯣꯔꯟ ꯍꯧꯅ ꯈꯣꯡꯗꯨꯅ ꯒꯥꯔꯤ ꯈꯥꯝꯈꯤꯕ ꯇꯥꯔꯛꯏ꯫ ꯃꯄꯥꯜꯗ ꯊꯣꯛꯀꯦ ꯇꯧꯕꯒ ꯅꯣꯡꯗꯥꯏꯔꯦꯝꯕꯗꯣ ꯃꯅꯦꯝꯁꯤꯕꯨ ꯂꯥꯛ ꯂꯥꯛꯇꯨꯅ ꯀꯧꯔꯒ ꯆꯪꯂꯛꯏ꯫ "ꯅꯦꯁꯤ! ꯅꯦꯁꯤ!" ꯂꯩꯁꯅꯥꯗꯨ ꯉꯛꯆꯥꯟꯅꯅ ꯃꯁꯥ ꯍꯥꯏ ꯍꯥꯏꯗꯨꯅ ꯆꯪꯉꯛꯂꯤꯕ ꯃꯌꯥꯗ ꯌꯦꯡꯂꯛꯏ꯫ ꯃꯆꯤꯟꯗꯁꯨ ꯊꯥꯖꯗꯕ ꯈꯣꯟꯐꯝꯗ ꯁꯣꯜꯂꯛꯏ꯫ "ꯏꯌꯥ ꯁꯅꯥ!"